ꯃꯌꯥꯝꯕꯨ ꯑꯍꯥꯟꯕꯃꯛꯇꯗ ꯋꯥꯔꯤ ꯅꯆꯨꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯍꯟꯅ ꯄꯨꯗꯨꯅ ꯂꯥꯛꯆꯔꯤ ꯑꯩꯈꯣꯏꯅ ꯄꯥꯖꯔꯛꯄ ꯋꯥꯔꯤꯗ ꯑꯩꯒꯤ ꯈꯨꯕꯤ ꯃꯆꯥ ꯋꯥꯔꯤꯒꯤ ꯃꯔꯤꯁꯨꯕ ꯇꯥꯡꯀꯛ꯫ ꯅꯍꯥꯟꯒꯤ ꯋꯥꯔꯤ ꯑꯗꯨꯒꯤ ꯂꯣꯏꯁꯤꯜꯂꯛꯄ ꯃꯇꯝꯗꯅꯤ꯫ ꯈꯨꯕꯤ ꯃꯆꯥꯅ ꯃꯪꯂꯦꯝꯒꯤꯗꯃꯛꯇ ꯄꯥꯡꯂꯤꯕ ꯃꯇꯦꯡ ꯀꯌꯥ ꯑꯃꯗꯤ ꯇꯥꯏꯕꯪ ꯃꯤꯑꯣꯏꯕꯅ ꯇꯧꯕ ꯉꯝꯗꯕ ꯊꯕꯛ ꯀꯌꯥ ꯑꯃ ꯈꯨꯕꯤ ꯃꯆꯥꯅ ꯇꯧꯔꯛꯄ ꯃꯇꯝꯗ ꯃꯪꯂꯦꯝ ꯌꯥꯝꯅ ꯉꯛꯈꯤ꯫ ꯁꯥꯒꯤ ꯃꯄꯣꯛꯇ ꯄꯣꯛꯆꯕ ꯇꯥꯔꯕꯁꯨ ꯇꯥꯏꯕꯪ ꯃꯤꯑꯣꯏꯕꯒꯤ ꯋꯥꯈꯜ, ꯇꯥꯏꯕꯪ ꯃꯤꯑꯣꯏꯕꯅ ꯉꯥꯡꯅꯔꯤꯕ ꯋꯥ ꯈꯨꯗꯤꯡꯃꯛꯁꯤꯡ ꯑꯁꯤ ꯃꯥꯅ ꯂꯣꯏꯅ ꯈꯪꯕꯗꯧꯅ ꯇꯧꯔꯤꯕ ꯊꯕꯛ ꯀꯌꯥ ꯑꯁꯤꯗ ꯃꯪꯂꯦꯝꯅ ꯃꯥꯕꯨ ꯀꯣꯟꯁꯤꯟꯗꯨꯅ ꯃꯥꯅ ꯋꯥ ꯌꯥꯝꯅ ꯍꯥꯏꯔꯝꯃꯤ꯫ "ꯑꯩꯅ ꯅꯪꯕꯨ ꯄꯤꯁꯛ ꯄꯤꯛꯂꯤꯉꯩꯒꯤ ꯃꯇꯝꯗꯒꯤ ꯅꯪꯕꯨ ꯂꯣꯏꯗꯨꯅ ꯁꯦꯟꯅꯗꯨꯅ ꯂꯥꯛꯈꯤ꯫ ꯑꯩꯉꯣꯟꯗ ꯂꯥꯛꯀꯗꯕ ꯈꯨꯗꯣꯡꯊꯤꯕ ꯑꯋꯥꯕ ꯀꯌꯥ ꯑꯃ ꯃꯃꯥꯡꯗꯁꯨ ꯅꯪꯅ ꯀꯟꯕꯤꯈꯤ꯫ ꯃꯇꯝ ꯑꯗꯨꯗ ꯑꯩꯅ ꯈꯪꯈꯤꯗꯦ꯫ ꯑꯩꯅ ꯅꯪꯕꯨ ꯐꯨꯈꯤ, ꯑꯗꯨꯕꯨ ꯅꯍꯥꯛ ꯁꯨꯛꯆꯦꯟ ꯆꯦꯟꯈꯤꯗꯦ꯫ ꯑꯩꯈꯣꯏꯅ ꯑꯗꯨꯝ ꯑꯩꯒꯤ ꯃꯇꯦꯡ ꯌꯥꯝꯅ ꯄꯥꯡꯈꯤ꯫ ꯑꯩꯅ ꯅꯪꯕꯨ ꯌꯣꯜꯂꯅꯤ ꯍꯥꯏꯕꯒꯤꯗꯃꯛꯇ ꯅꯪꯅ ꯅꯪꯒꯤ ꯅꯀꯣꯟ ꯊꯥꯗꯣꯛꯇꯨꯅ ꯅꯪꯅ ꯆꯦꯟꯈꯤꯕꯅꯤ꯫ ꯑꯗꯨꯕꯨ ꯅꯪꯅ ꯆꯦꯟꯈꯤꯕ ꯇꯥꯔꯕꯁꯨ ꯅꯪꯅ ꯑꯩꯕꯨꯗꯤ ꯁꯦꯟꯅꯕ ꯂꯦꯞꯇꯦ꯫ ꯑꯩ ꯃꯇꯨꯡꯗꯗꯤ ꯅꯪꯕꯨ ꯌꯣꯜꯂꯔꯣꯏ꯫ ꯅꯍꯥꯛꯁꯦ ꯑꯩꯒꯤ ꯑꯆꯦꯠꯄ, ꯑꯩꯒꯤ ꯆꯥꯟꯅꯔꯕ ꯃꯔꯨꯞ ꯑꯣꯏꯒꯅꯤ" ꯍꯥꯏꯗꯨꯅ ꯈꯨꯕꯤ ꯃꯆꯥꯗ ꯃꯪꯂꯦꯝꯅ ꯋꯥ ꯌꯥꯝꯅ ꯍꯥꯏꯔꯝꯃꯤ꯫ ꯑꯗꯨꯒ ꯃꯃꯥꯗꯁꯨ ꯃꯪꯂꯦꯝꯅ ꯋꯥ ꯌꯥꯝꯅ ꯇꯝꯃꯤ꯫ ꯑꯗꯨꯕꯨ ꯃꯃꯥꯅꯗꯤ ꯊꯥꯖꯕ ꯁꯨꯡꯉꯝ ꯉꯝꯗꯦ꯫ ꯁꯥꯒꯤ ꯃꯄꯣꯛꯇ ꯄꯣꯛꯂꯕ ꯖꯤꯕ ꯑꯃꯅ ꯀꯔꯝꯅ ꯇꯥꯏꯕꯪ ꯃꯤꯑꯣꯏꯕꯗꯧꯅ ꯂꯧꯁꯤꯡ ꯁꯤꯡꯒꯅꯤ, ꯀꯔꯝꯅ ꯇꯥꯏꯕꯪ ꯃꯤꯑꯣꯏꯕꯒꯤ ꯂꯣꯟ ꯈꯪꯒꯅꯤ ꯍꯥꯏꯕꯁꯦ ꯃꯃꯥꯅꯗꯤ ꯊꯥꯖꯕ ꯁꯨꯡꯉꯝ ꯉꯝꯗꯦ꯫ ꯅꯨꯃꯤꯗꯥꯡ ꯑꯁꯤꯗ ꯈꯨꯕꯤ ꯃꯆꯥꯕꯨ ꯃꯥꯒꯤ ꯃꯀꯣꯟꯗ ꯊꯝꯕꯒꯤ ꯃꯍꯨꯠꯇ ꯁꯪꯒꯣꯏꯔꯣꯝꯗ ꯃꯥꯅ ꯃꯐꯝ ꯆꯥꯅ ꯊꯝꯕꯤꯔꯝꯃꯤ꯫ ꯑꯗꯨꯒ ꯏꯃꯨꯡꯗ ꯃꯪꯂꯦꯝ ꯆꯪꯂꯛꯈꯤ꯫ ꯃꯪꯂꯦꯝ ꯄꯣꯊꯥꯔꯝꯃꯤ꯫ ꯇꯨꯝꯕ ꯃꯇꯝꯗꯁꯨ ꯋꯥꯈꯜ ꯌꯥꯝꯅ ꯈꯟꯈꯤꯔꯝꯃꯤ꯫ ꯑꯁꯣꯝꯗ ꯁꯨꯝꯕ ꯀꯔꯤ ꯀꯝꯗꯧꯔꯤ? ꯇꯣꯝꯆꯧ ꯑꯃꯗꯤ ꯃꯥꯒꯤ ꯅꯨꯄꯤ ꯌꯥꯝꯅ ꯉꯛꯈꯤ꯫ ꯂꯧꯕꯨꯛꯂꯣꯝꯗ ꯂꯩꯈꯤꯕ ꯄꯨꯈ꯭ꯔꯤ ꯑꯗꯨꯗ ꯃꯈꯣꯏꯒꯤ ꯃꯆꯥꯁꯦ ꯇꯥꯕ ꯃꯇꯝ ꯑꯁꯤꯗ ꯃꯪꯂꯦꯝꯅ ꯀꯔꯝ ꯇꯧꯅ ꯀꯟꯕꯤꯈꯤꯕꯅꯣ ꯍꯥꯏꯕꯁꯦ ꯃꯈꯣꯏ ꯃꯈꯣꯏꯒꯤ ꯃꯁꯥꯗ ꯋꯥꯍꯪ ꯌꯥꯝꯅ ꯍꯪꯂꯝꯃꯤ꯫ ꯅꯣꯡꯉꯥꯜꯂꯒ ꯃꯪꯂꯦꯝ ꯃꯌꯨꯝꯗ ꯆꯠꯇꯨꯅ ꯋꯥꯔꯤ ꯈꯔ ꯁꯥꯅꯤꯡꯕꯒꯤ ꯑꯄꯥꯝꯕꯁꯨ ꯃꯇꯩ ꯃꯅꯥꯎ ꯑꯅꯤꯅ ꯐꯣꯡꯗꯣꯛꯂꯝꯃꯤ꯫ ꯑꯃꯨꯛꯁꯨ ꯏꯁꯤ ꯁꯤꯅ ꯇꯨꯝꯂꯤꯕ ꯃꯈꯣꯏꯒꯤ ꯃꯆꯥ ꯑꯗꯨꯕꯨ ꯅꯨꯡꯁꯤꯅ ꯅꯥꯟꯊꯕꯤꯔꯤ, ꯅꯨꯡꯁꯤꯅ ꯌꯦꯡꯂꯒ ꯃꯈꯣꯏꯅ ꯆꯨꯞꯄꯤꯔꯝꯃꯤ꯫ ꯅꯥꯀꯜ ꯑꯃꯔꯣꯝꯗꯅ ꯑꯃꯨꯛ ꯀꯔꯤ ꯀꯝꯗꯧꯔꯤ? ꯑꯄꯩ ꯌꯥꯝꯅ ꯁꯥꯎꯔꯦ, ꯃꯊꯥ ꯌꯥꯝꯅ ꯁꯥꯔꯝꯃꯤ꯫ ꯃꯥꯒꯤ ꯃꯅꯥꯛꯇ ꯁꯅꯥꯔꯩꯕꯨ ꯌꯥꯝꯅ ꯉꯥꯎꯖꯕ, ꯃꯥꯕꯨ ꯄꯥꯝꯖꯕ ꯅꯨꯄꯥ ꯑꯗꯨ ꯂꯩꯔꯤꯕꯅꯤ, ꯂꯦꯞꯂꯤꯕꯅꯤ꯫ ꯃꯥꯅ ꯁꯥꯎꯅ ꯑꯃꯥꯏꯕ ꯑꯄꯩꯗ ꯋꯥ ꯍꯥꯏꯔꯝꯃꯤ꯫ "ꯑꯣꯖꯥ ꯃꯥꯏꯕ, ꯑꯣꯖꯥꯅ ꯍꯥꯏꯕ ꯊꯕꯛ ꯈꯨꯗꯤꯡꯃꯛ ꯑꯩꯅ ꯂꯣꯏꯅ ꯌꯥꯕꯅꯤ꯫ ꯑꯣꯖꯥꯅ ꯄꯩꯁꯥ ꯄꯤꯌꯨ, ꯑꯗꯨ ꯇꯧꯒꯦ, ꯑꯁꯤ ꯇꯧꯒꯦ ꯍꯥꯏꯕ ꯈꯨꯗꯤꯡꯃꯛ ꯑꯩꯅ ꯂꯣꯏꯅ ꯌꯥꯕꯅꯤ꯫ ꯑꯗꯨꯕꯨ ꯍꯧꯖꯤꯛꯇꯤ ꯇꯧꯔꯨꯕ ꯊꯕꯛ ꯈꯨꯗꯤꯡꯃꯛꯁꯤꯡ ꯑꯁꯤ ꯑꯔꯦꯝꯕꯗ ꯂꯣꯏꯅ ꯇꯥꯔꯛꯂꯦ꯫ ꯑꯣꯖꯥꯅ ꯑꯩꯒꯤꯗꯃꯛꯇꯅꯤ ꯍꯥꯏꯗꯨꯅ ꯃꯇꯦꯡꯗꯤ ꯌꯥꯝꯅ ꯄꯥꯡꯕꯤ꯫ ꯑꯗꯨꯕꯨ ꯉꯁꯤ ꯐꯥꯎꯕꯗ ꯃꯥꯏ ꯄꯥꯛꯄꯗꯤ ꯑꯣꯏꯗꯦ꯫ ꯁꯅꯥꯔꯩꯕꯨ ꯑꯩꯒꯤ ꯑꯣꯏꯅꯅꯕꯅꯤ ꯍꯥꯏꯗꯨꯅ ꯑꯣꯖꯥꯅ ꯊꯕꯛ ꯌꯥꯝꯅ ꯇꯧꯕꯤꯔꯒ ꯍꯧꯖꯤꯛꯇꯤ ꯁꯅꯥꯔꯩꯁꯦ ꯑꯉꯥꯎꯕꯒꯤ ꯃꯑꯣꯡꯗꯧꯅ ꯇꯧꯔꯦ꯫ ꯑꯗꯨꯒ ꯉꯁꯤꯃꯛꯁꯨ ꯃꯉꯣꯟꯗ ꯌꯦꯠꯂꯤꯕ ꯅꯨꯄꯥꯁꯤꯒꯤ ꯃꯊꯛꯇ ꯀꯔꯤꯒꯨꯝꯕ ꯈꯔ ꯇꯧꯔꯤꯕꯅꯤ ꯍꯥꯏꯗꯨꯅ ꯇꯧꯕꯁꯨ ꯀꯔꯤꯃꯠꯇ ꯆꯪꯕ ꯉꯝꯗꯦ꯫ ꯑꯗꯨꯒ ꯀꯩꯁꯨꯝ ꯃꯔꯥꯜ ꯂꯩꯇꯕ ꯊꯪꯅꯕꯗ ꯑꯣꯏꯅ ꯇꯥꯏꯅꯔꯤꯕꯁꯤꯕꯨ ꯑꯣꯖꯥ? ꯑꯣꯖꯥ, ꯁꯦꯡꯅ ꯍꯥꯏꯕꯤꯌꯨ꯫ ꯇꯁꯦꯡꯅ ꯑꯣꯖꯥꯅ ꯉꯝꯃꯔꯣꯏ ꯍꯥꯏꯔꯒꯗꯤ ꯑꯩ ꯑꯇꯣꯞꯄ ꯂꯝꯕꯤ ꯑꯃ ꯌꯦꯡꯂꯕꯁꯨ ꯌꯦꯡꯂꯒꯦ ꯑꯣꯖꯥ꯫ ꯑꯗꯨꯒ ꯑꯣꯖꯥꯗ ꯑꯩꯅ ꯄꯤꯈꯤꯕ ꯁꯦꯟꯐꯝ ꯑꯗꯨꯗꯤ ꯌꯥꯝꯅ ꯌꯥꯝꯃꯜꯂꯦ꯫ ꯑꯣꯖꯥꯅ ꯈꯔ ꯃꯈꯩꯗꯤ ꯍꯟꯗꯣꯛꯄꯤꯌꯨ ꯍꯥꯏꯗꯨꯅ ꯅꯨꯄꯥꯗꯨꯅ ꯍꯥꯏꯔꯝꯃꯤ꯫ ꯃꯇꯝ ꯑꯁꯤꯗ ꯑꯃꯥꯏꯕ ꯑꯄꯩꯅ ꯈꯨꯝꯃꯤ, "ꯅꯪꯅ ꯀꯔꯤꯒꯤ ꯑꯩꯕꯨ ꯊꯥꯖꯗꯕꯅꯣ? ꯀꯔꯤꯒꯤꯗꯃꯛꯇ ꯑꯩꯉꯣꯟꯗ ꯑꯗꯨꯒꯨꯝꯕ ꯋꯥꯗꯨ ꯍꯥꯏꯕꯅꯣ? ꯑꯩꯁꯦ ꯌꯥꯝꯅ ꯃꯇꯤꯛ ꯃꯌꯥꯏ ꯆꯦꯜꯂꯕ, ꯇꯧꯒꯦ ꯍꯥꯏꯕꯇ ꯉꯝꯕ ꯑꯃꯥꯏꯕꯅꯤ꯫ ꯍꯥꯏꯌꯨ, ꯅꯪꯅ ꯄꯥꯝꯕ ꯊꯕꯛ ꯑꯗꯣ ꯑꯩꯅ ꯂꯣꯏꯅ ꯇꯧꯒꯅꯤ꯫ ꯅꯪꯒꯤ ꯅꯨꯡꯉꯥꯏꯇꯕ ꯈꯨꯗꯤꯡꯃꯛ ꯑꯩ ꯈꯪꯉꯤ꯫ ꯅꯨꯄꯥꯗꯣ ꯍꯥꯠꯇꯣꯛꯈ꯭ꯔꯣ ꯍꯥꯏꯕ꯭ꯔꯥ? ꯅꯠꯇ꯭ꯔꯒ ꯅꯪꯅ ꯑꯄꯥꯝꯕ ꯅꯨꯄꯤ ꯑꯗꯣ ꯅꯪꯒꯤ ꯅꯌꯨꯝꯗ ꯍꯧꯖꯤꯛꯃꯛ ꯂꯥꯛꯄꯗꯨ ꯄꯥꯝꯕ꯭ꯔꯥ?" ꯋꯥꯗꯨ ꯍꯥꯏꯔꯛꯄꯗ ꯁꯅꯥꯔꯩꯕꯨ ꯅꯨꯡꯁꯤꯔꯤꯕ ꯅꯨꯄꯥꯁꯦ ꯌꯥꯝꯅ ꯍꯔꯥꯎꯔꯝꯃꯤ꯫ ꯑꯁꯨꯝꯅ ꯑꯃꯥꯏꯕꯁꯤꯅ ꯊꯧꯅꯥ ꯂꯩꯅ ꯃꯉꯣꯟꯗ ꯋꯥ ꯍꯥꯏꯔꯛꯄꯁꯤꯅꯤ ꯃꯥꯅ ꯄꯥꯝꯂꯤꯕ꯫ ꯃꯁꯤꯗꯒꯤ ꯅꯨꯄꯥꯗꯨꯅ ꯍꯥꯏꯔꯛꯏ, "ꯑꯣꯖꯥ, ꯑꯩꯅ ꯄꯥꯝꯕ ꯈꯨꯗꯤꯡꯃꯛ ꯑꯣꯖꯥꯅ ꯍꯥꯏꯔꯤꯕꯁꯤꯡ ꯑꯁꯤꯒꯤ ꯃꯅꯨꯡꯗ ꯂꯣꯏꯅ ꯌꯥꯎꯔꯦ꯫" ꯑꯃꯥꯏꯕꯗꯨꯅ ꯃꯈꯥ ꯇꯥꯔꯛꯏ, "ꯍꯥꯏꯌꯨ, ꯑꯗꯨꯗꯤ ꯅꯨꯄꯥꯁꯤ ꯍꯥꯠꯈ꯭ꯔꯁꯤꯔꯥ? ꯑꯗꯨꯒ ꯅꯨꯄꯤ ꯑꯁꯤꯕꯨꯅ ꯅꯪꯒꯤ ꯅꯌꯨꯝꯗ ꯍꯧꯖꯤꯛꯃꯛ ꯂꯥꯛꯍꯟꯕ?" ꯃꯁꯤꯗ ꯅꯨꯄꯥꯗꯨꯁꯨ ꯉꯥꯏꯍꯥꯛꯀꯤ ꯀꯔꯥꯝ ꯆꯥꯎꯕ, ꯃꯥꯒꯤ ꯀꯂꯛ ꯆꯥꯎꯕ ꯋꯥꯈꯜ ꯑꯁꯤꯅ ꯌꯥꯔꯝꯃꯤ꯫ ꯃꯁꯤꯗꯒꯤ ꯑꯃꯥꯏꯕꯁꯤꯅ ꯍꯥꯏꯔꯔꯦ, "ꯅꯍꯥꯛ ꯋꯥ ꯑꯃꯠꯇ ꯉꯥꯡꯒꯅꯨ, ꯑꯗꯨꯒ ꯅꯁꯥꯗ ꯑꯀꯤ ꯇꯨꯖꯨꯡꯕꯁꯨ ꯐꯥꯎꯒꯅꯨ꯫ ꯑꯩ ꯊꯕꯛ ꯇꯧꯒꯦ ꯌꯦꯡꯉꯨ꯫ ꯑꯩꯅ ꯉꯁꯤꯒꯤ ꯅꯨꯃꯤꯠ ꯑꯁꯤꯗ ꯀꯗꯥꯏ ꯐꯥꯎꯕ ꯀꯔꯤ ꯇꯧꯏ ꯍꯥꯏꯕꯗꯣ ꯅꯪꯅ ꯃꯨꯟꯅ ꯌꯦꯡꯉꯨ꯫ ꯑꯗꯨꯒ ꯅꯨꯄꯤ ꯃꯆꯥ ꯑꯗꯨꯕꯨ ꯀꯟꯅꯕꯅꯤ ꯍꯥꯏꯗꯨꯅ ꯌꯦꯡꯕ ꯆꯠꯂꯤꯕ ꯑꯃꯥꯏꯕ ꯂꯨꯀꯦ, ꯃꯥꯅꯁꯨ ꯉꯁꯤꯗꯤ ꯀꯔꯤꯃꯠꯇ ꯇꯧꯕ ꯉꯝꯃꯔꯣꯏ꯫ ꯅꯪꯅ ꯑꯩꯕꯨ ꯌꯥꯝꯅ ꯊꯥꯖꯗ꯭ꯔ ꯃꯥꯜꯂꯦ꯫ ꯆꯨꯝꯃꯤ, ꯃꯪꯂꯦꯝ ꯍꯥꯏꯔꯤꯕ ꯅꯨꯄꯥ ꯑꯗꯨꯒꯤ ꯌꯨꯝꯗ ꯑꯩꯅ ꯑꯁꯨꯝꯅ ꯂꯥꯏ ꯊꯥꯖꯤꯟꯕ ꯃꯇꯝꯗ ꯃꯃꯥꯡꯗꯁꯨ ꯑꯁꯣꯏꯕ ꯅꯪꯉꯤ, ꯑꯗꯨꯒ ꯍꯟꯗꯛꯃꯛꯁꯨ ꯑꯁꯣꯏꯕ ꯊꯣꯛꯏ꯫ ꯃꯉꯣꯟꯗ ꯉꯝꯗꯗꯨꯅ ꯊꯪꯅꯕꯗ ꯑꯣꯏꯅ ꯇꯥꯏꯅꯕꯁꯦ ꯑꯗꯨꯝ ꯇꯧꯏ꯫ ꯑꯗꯨꯕꯨ ꯉꯁꯤꯗꯤ ꯅꯨꯄꯤ ꯑꯗꯨꯒꯤ ꯃꯅꯥꯛꯇ ꯍꯥꯟꯅ ꯊꯥꯔꯒꯦ꯫ ꯅꯨꯄꯤ ꯑꯗꯣ ꯅꯪꯒꯤ ꯅꯌꯨꯝ ꯇꯝꯅ ꯂꯥꯛꯍꯜꯂꯒꯦ꯫ ꯅꯨꯄꯤ ꯑꯁꯤꯅ ꯅꯪꯉꯣꯟꯗ ꯉꯥꯎꯍꯜꯂꯒꯦ꯫ ꯅꯨꯄꯤ ꯑꯁꯤ ꯅꯪꯒꯤ ꯋꯥꯈꯜꯇꯃꯛ ꯈꯜꯍꯜꯂꯒꯗꯕꯅꯤ꯫ ꯑꯗꯨꯒ ꯃꯪꯂꯦꯝꯕꯨꯗꯤ ꯍꯥꯠꯇ꯭ꯔꯕꯗꯤ ꯀꯔꯤꯒꯨꯝꯕ ꯄꯥꯝꯕꯩ ꯑꯃꯠꯇ ꯂꯩꯔꯔꯣꯏ꯫ ꯑꯩ ꯅꯪꯅ ꯄꯥꯝꯕ ꯊꯕꯛꯁꯤꯡ ꯇꯧꯒꯅꯤ꯫ ꯑꯗꯨꯕꯨ ꯇꯧꯔꯤꯕ ꯊꯕꯛ ꯈꯨꯗꯤꯡꯃꯛꯁꯤꯡ ꯑꯁꯤ ꯅꯪꯅ ꯀꯅꯥꯗꯁꯨ ꯋꯥ ꯂꯥꯎꯕ ꯌꯥꯔꯣꯏ꯫ ꯑꯩꯒꯤ ꯃꯤꯡꯆꯠ ꯊꯤꯅꯕ ꯊꯕꯛꯁꯨ ꯅꯪꯅ ꯃꯤꯌꯥꯝꯅ ꯁꯟꯗꯣꯛꯄ ꯍꯥꯏꯕꯁꯨ ꯑꯃꯠꯇ ꯌꯥꯔꯣꯏ꯫ ꯌꯥꯔꯦ, ꯐꯝꯊꯧ, ꯑꯩ ꯊꯕꯛ ꯇꯧꯔꯒꯦ ꯌꯦꯡꯉꯨ꯫" ꯑꯁꯨꯝꯅ ꯑꯃꯥꯏꯕ ꯑꯄꯩꯅ ꯌꯥꯝꯅ ꯁꯥꯎꯅ ꯅꯨꯄꯥ ꯑꯁꯤꯅ ꯃꯉꯣꯟꯗ ꯋꯥ ꯍꯥꯏꯔꯛꯄꯗꯒꯤ ꯃꯥꯒꯤ ꯇꯧꯒꯦ ꯍꯥꯏꯕꯇ ꯉꯝꯕ ꯃꯍꯩꯁꯤꯡ ꯑꯁꯤ ꯄꯨꯊꯣꯛꯂꯒꯦ ꯍꯥꯏꯗꯨꯅ ꯃꯤꯀꯨꯞ ꯑꯁꯤꯗ ꯃꯍꯥꯛ ꯂꯥꯏꯁꯣꯟ ꯁꯣꯟꯅꯕ ꯁꯦꯝ ꯁꯥꯈꯤꯔꯝꯃꯤ꯫ ꯑꯁꯣꯝꯗꯁꯨ ꯀꯔꯤ ꯀꯝꯗꯧꯔꯤ ꯑꯃꯥꯏꯕ ꯂꯨꯀꯦ? ꯃꯍꯥꯛꯁꯨ ꯉꯁꯤꯒꯤ ꯑꯍꯤꯡꯒꯤ ꯃꯇꯝ ꯑꯁꯦ ꯇꯨꯝꯊꯕ ꯁꯨꯡꯌꯥ ꯌꯥꯗꯕꯗꯒꯤ ꯃꯥꯁꯨ ꯀꯔꯤꯒꯨꯝꯕ ꯈꯔ ꯇꯧꯅꯤꯡꯕꯗꯒꯤ ꯃꯍꯥꯛ ꯍꯧꯒꯠꯂꯤ꯫ ꯑꯗꯨꯒ ꯃꯥꯒꯤ ꯂꯥꯏ ꯁꯥꯟꯅꯐꯝ ꯀꯥ ꯑꯁꯣꯝꯗ ꯃꯥꯁꯨ ꯊꯕꯛ ꯈꯔ ꯇꯧꯔꯤꯉꯩ ꯃꯇꯝꯅꯤ꯫ ꯑꯗꯨꯕꯨ ꯃꯍꯥꯛꯇꯤ ꯀꯅꯥꯒꯨꯝꯕꯗ ꯐꯠꯇꯕ ꯊꯥꯖꯤꯟꯒꯦ, ꯀꯔꯤꯒꯨꯝꯕ ꯇꯧꯒꯦ ꯍꯥꯏꯕꯒꯤ ꯋꯥꯈꯜꯗꯤ ꯃꯉꯣꯟꯗ ꯀꯔꯤꯃꯠꯇ ꯈꯟꯗꯕꯅꯤ꯫ ꯃꯁꯥꯗ ꯍꯦꯟꯅ ꯃꯍꯩ ꯑꯁꯦ ꯄꯋꯥꯔ ꯀꯟꯅꯕꯒꯤꯗꯃꯛꯇ ꯃꯥꯅ ꯑꯁꯨꯝꯅ ꯇꯧꯕꯅꯤ꯫ ꯃꯍꯥꯛꯁꯨ ꯂꯥꯏ ꯀꯟꯅ ꯁꯥꯟꯅꯔꯒ ꯂꯩꯔꯤꯉꯩ ꯃꯇꯥꯡꯅꯤ꯫ ꯊꯦꯡꯅ ꯃꯝꯂꯕ ꯑꯍꯤꯡꯒꯤ ꯃꯇꯝ ꯑꯁꯤꯗ ꯑꯃꯥꯏꯕ ꯑꯄꯩꯒꯤ ꯃꯍꯩꯅ ꯊꯥꯔꯛꯈ꯭ꯔꯦ꯫ ꯁꯅꯥꯔꯩꯒꯤ ꯃꯌꯨꯝ ꯃꯥꯏꯀꯩ ꯇꯝꯅ ꯁꯨꯃꯠ ꯌꯥꯏꯄꯨꯕꯤ, ꯃꯌꯥ ꯄꯨꯕꯤ꯫ ꯃꯤꯅ ꯍꯦꯛ ꯎꯕ ꯃꯇꯝꯗ ꯃꯥꯒꯤ ꯃꯅꯥꯛꯇ ꯆꯠꯅꯤꯡꯕꯤ, ꯃꯥꯒꯤ ꯃꯅꯥꯛꯇ ꯂꯥꯛꯅꯤꯡꯕꯤ ꯅꯨꯄꯤ ꯑꯃꯒꯤ ꯁꯛꯇꯝꯗ ꯊꯥꯔꯛꯂꯝꯃꯤ꯫ ꯍꯧꯖꯤꯛꯇꯤ ꯁꯅꯥꯔꯩꯒꯤ ꯌꯨꯝ ꯊꯣꯡꯒꯥꯜ ꯑꯁꯦ ꯌꯧꯁꯤꯜꯂꯛꯂꯦ꯫ ꯊꯥꯕꯜ ꯀꯔꯤꯃꯠꯇ ꯐꯕ ꯅꯠꯇꯦ, ꯏꯃꯝ ꯃꯝꯕ ꯑꯍꯤꯡꯒꯤ ꯃꯇꯝꯅꯤ꯫ ꯁꯛꯇꯝ ꯑꯁꯤꯅ ꯂꯥꯛꯄ ꯃꯇꯝꯗ ꯅꯨꯡꯁꯤꯠꯀꯤ ꯀꯜꯂꯕ ꯁꯥꯐꯨ ꯑꯃꯅꯁꯨ ꯅꯨꯄꯤ ꯑꯁꯤꯒꯤ ꯇꯨꯡꯗ ꯏꯟꯅꯔꯛꯄꯒꯨꯝ ꯇꯧꯔꯤ꯫ ꯃꯍꯥꯛ ꯂꯥꯛꯄꯗ ꯏꯪꯈꯣꯜ ꯅꯨꯡ ꯑꯁꯤꯗ ꯍꯧꯔꯤꯕ ꯎꯄꯥꯜ ꯋꯥꯄꯥꯜꯁꯤꯡ ꯑꯁꯦ ꯅꯨꯡꯁꯤꯠꯀꯤ ꯁꯥꯐꯨꯅ ꯌꯩꯕꯒꯨꯝ ꯀꯟꯅ ꯀꯟꯅ ꯍꯥꯏꯔꯔꯤ꯫ ꯑꯗꯨꯒ ꯌꯨꯝ ꯑꯁꯤꯒꯤ ꯑꯀꯣꯏꯕꯗ ꯅꯨꯄꯤꯒꯤ ꯁꯛꯇꯝ ꯑꯁꯤꯅ ꯀꯣꯏꯄꯥꯏ ꯄꯥꯏꯗꯨꯅ ꯁꯥꯟꯅꯔꯤ꯫ ꯉꯥꯏꯍꯥꯛꯇꯪꯒꯤ ꯃꯇꯨꯡꯗꯗꯤ ꯁꯅꯥꯔꯩ ꯑꯃꯗꯤ ꯃꯥꯒꯤ ꯃꯃꯥꯅ ꯇꯨꯝꯂꯤꯕ ꯌꯨꯝ ꯑꯁꯤꯒꯤ ꯐꯛꯂꯥꯡ ꯇꯥꯏꯅꯅ ꯃꯥꯒꯤ ꯈꯣꯟꯖꯦꯜ ꯑꯃꯗ ꯀꯧꯕ ꯍꯧꯔꯛꯏ꯫ ꯈꯣꯟꯖꯦꯜ ꯑꯁꯤ ꯅꯨꯄꯤꯒꯤ ꯈꯣꯟꯖꯦꯜ ꯁꯥꯗꯨꯅ ꯀꯧꯔꯛꯄꯅꯤ꯫ ꯁꯅꯥꯔꯩ ꯇꯨꯝꯊꯔꯝꯕꯗꯒꯤ ꯃꯤꯠ ꯈꯪꯄꯥꯡ ꯄꯥꯡꯊꯣꯔꯛꯏ꯫ ꯈꯣꯟꯖꯦꯜ ꯑꯁꯤ ꯇꯥꯕ ꯃꯇꯝꯗ ꯃꯥꯒꯤ ꯃꯁꯥꯗ ꯁꯨꯝꯍꯠꯈ꯭ꯔꯦ꯫ ꯃꯥꯕꯨ ꯃꯄꯥꯟꯂꯣꯝꯗ ꯇꯣꯏꯅ ꯇꯣꯏꯅ ꯀꯧꯕꯒꯨꯝ ꯑꯗꯨꯝ ꯇꯧꯔꯛꯂꯦ꯫ ꯀꯧꯔꯔꯤ, ꯊꯦꯝꯂꯔꯤ, "ꯃꯄꯥꯟꯂꯣꯝꯗ ꯊꯣꯔꯛꯎ, ꯑꯩ ꯅꯪꯕꯨ ꯉꯥꯏꯔꯤ" ꯍꯥꯏꯕꯁꯤ ꯌꯥꯝꯅ ꯇꯣꯏꯅ ꯍꯥꯏꯔꯛꯂꯝꯃꯤ꯫ ꯁꯅꯥꯔꯩ ꯃꯃꯤꯠ ꯑꯁꯤ ꯄꯥꯡꯗꯨꯅ ꯉꯥꯏꯍꯥꯛꯇꯪꯗꯤ ꯂꯣꯡꯅ ꯇꯨꯝꯗꯨꯅ ꯀꯧꯔꯤꯕ ꯈꯣꯟꯖꯦꯜ ꯑꯁꯤꯅ ꯃꯥꯕꯨ ꯉꯥꯎꯍꯜꯂꯕꯁꯨ ꯃꯍꯥꯛꯁꯦ ꯃꯤꯀꯨꯞ ꯑꯃꯔꯣꯝꯗꯤ ꯃꯄꯥꯟꯂꯣꯝꯗ ꯊꯣꯛꯂꯛꯈꯤꯗꯦ꯫ ꯑꯗꯨꯕꯨ ꯇꯣꯏꯅ ꯇꯣꯏꯅ ꯃꯥꯕꯨ ꯁꯨꯝꯍꯠꯇꯨꯅ ꯀꯧꯕ ꯃꯇꯝ ꯑꯁꯤꯗꯗꯤ ꯁꯅꯥꯔꯩ ꯃꯃꯥꯗꯁꯨ ꯀꯔꯤꯃꯠꯇ ꯍꯥꯏꯔꯝꯗꯦ꯫ ꯃꯥꯗꯤ ꯍꯥꯟꯅꯗꯒꯤꯁꯨ ꯋꯥꯈꯜ ꯑꯃ ꯇꯧꯔꯤꯕꯅꯤꯅ ꯃꯥꯒꯤ ꯁꯣꯠꯄ ꯐꯩꯖꯨꯞ ꯑꯁꯤ ꯇꯞꯅ ꯍꯥꯏꯗꯣꯛꯏ꯫ ꯑꯗꯨꯒ ꯁꯅꯥꯔꯩ ꯐꯃꯨꯡꯗꯒꯤ ꯇꯞꯅ ꯀꯨꯝꯊꯔꯛꯏ꯫ ꯂꯣꯟꯁꯤꯜꯂꯤꯕ ꯌꯨꯝꯖꯥꯎꯒꯤ ꯊꯣꯡ ꯑꯁꯤ ꯍꯥꯡꯗꯣꯛꯈ꯭ꯔꯦ꯫ ꯃꯃꯤꯠ ꯑꯁꯤ ꯆꯞ ꯌꯨꯡꯗꯨꯅ ꯁꯅꯥꯔꯩ ꯈꯣꯡꯊꯥꯡ ꯇꯞꯅ ꯇꯞꯅ ꯊꯥꯡꯈꯤꯔꯝꯃꯤ꯫ ꯃꯃꯥꯅꯁꯨ ꯁꯅꯥꯔꯩ ꯊꯣꯛꯈꯤꯕ ꯈꯪꯍꯧꯗ꯭ꯔꯦ, ꯑꯗꯨꯒ ꯃꯥꯒꯤ ꯃꯥꯝꯃꯅꯁꯨ ꯈꯪꯍꯧꯕ ꯅꯠꯇꯦ꯫ ꯑꯁꯨꯝꯅ ꯊꯣꯔꯛꯂꯒ ꯌꯨꯝꯒꯤ ꯌꯦꯅꯈꯥꯔꯣꯝꯗ ꯁꯅꯥꯔꯩ ꯂꯥꯛꯄ ꯍꯧꯈ꯭ꯔꯦ꯫ ꯂꯥꯏ ꯁꯥꯟꯅꯔꯤꯕ ꯑꯄꯩꯅ ꯂꯥꯏꯁꯣꯟ ꯁꯣꯟꯅ ꯁꯣꯟꯅ ꯃꯥꯒꯤ ꯅꯥꯀꯟꯗ ꯐꯝꯂꯤꯕ ꯁꯅꯥꯔꯩꯕꯨ ꯄꯥꯝꯖꯕ ꯅꯨꯄꯥ ꯑꯁꯤꯗ ꯍꯥꯏꯔꯔꯤ, "ꯂꯥꯛꯂꯕꯅꯤ, ꯊꯣꯛꯂꯛꯄ ꯍꯧꯔꯕꯅꯤ, ꯌꯨꯝꯗꯒꯤ ꯊꯣꯛꯂꯛꯄ ꯍꯧꯔꯕꯅꯤ꯫ ꯌꯦꯡꯉꯨ ꯇꯨ, ꯑꯩꯅ ꯁꯥꯔꯤꯕ ꯃꯤꯇꯝ ꯃꯆꯥ ꯑꯁꯤ ꯁꯅꯥꯔꯩꯒꯤ ꯃꯤꯇꯝꯅꯤ꯫ ꯌꯦꯡꯉꯨ ꯇꯨ, ꯎꯔꯕ꯭ꯔꯥ? ꯇꯞꯅ ꯇꯞꯅ ꯂꯦꯡꯂꯤꯕꯁꯤ ꯃꯍꯥꯛ ꯂꯥꯛꯄ ꯍꯧꯕꯒꯤꯅꯤ, ꯃꯍꯥꯛ ꯂꯥꯛꯄ ꯍꯧꯕꯒꯤꯅꯤ꯫ ꯌꯦꯡꯉꯨ ꯇꯨ, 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 ꯌꯦꯡꯉꯨ ꯇꯨ, ꯌꯦꯡꯉꯨ ꯇꯨ꯫" ꯑꯁꯨꯝꯅ ꯌꯦꯡꯍꯜꯂꯤ꯫ ꯅꯨꯄꯥ ꯑꯃꯗꯨꯗꯤ ꯑꯁꯨꯝꯅ ꯀꯔꯤꯁꯨ ꯈꯪꯗꯕ, ꯊꯋꯥꯏꯁꯨ ꯄꯥꯟꯗꯕ ꯃꯤꯇꯝ ꯑꯁꯤꯅ ꯂꯦꯡꯕ ꯃꯇꯧ ꯑꯁꯤ ꯎꯕꯗ ꯌꯦꯡꯅ ꯌꯦꯡꯅ ꯃꯍꯥꯛ ꯑꯀꯤꯕꯁꯨ ꯐꯥꯎꯏ꯫ ꯃꯁꯥꯁꯦ ꯅꯤꯛꯁꯨ ꯅꯤꯛꯂꯤꯕꯅꯤ꯫ ꯑꯃꯥꯏꯕ ꯑꯄꯩꯅ ꯍꯥꯏꯔꯔꯤ, "ꯊꯣꯔꯛꯂꯒꯅꯤ꯫ ꯅꯨꯄꯤ ꯑꯁꯤꯅ ꯃꯥꯕꯨ ꯄꯨꯔꯒꯅꯤ꯫ ꯑꯗꯨꯒ ꯃꯍꯥꯛ ꯂꯥꯛꯂꯒꯅꯤ꯫ ꯆꯪꯁꯤꯜꯂꯛꯄ ꯍꯧꯔꯦ, ꯆꯪꯁꯤꯜꯂꯛꯄ ꯍꯧꯔꯦ" ꯍꯥꯏꯗꯨꯅ ꯑꯃꯥꯏꯕ ꯑꯄꯩꯅ ꯍꯥꯏꯔꯔꯤ꯫ ꯌꯦꯅꯈꯥ ꯑꯗꯨꯒꯤ ꯅꯥꯀꯜꯂꯣꯝꯗ ꯁꯨꯝ ꯂꯥꯛꯄꯁꯤꯅ ꯅꯨꯄꯤ ꯑꯗꯨꯒ ꯃꯥꯒ ꯂꯦꯞꯃꯤꯟꯅꯔꯦ, ꯃꯤꯠꯆꯥꯟꯅꯔꯦ꯫ ꯁꯅꯥꯔꯩꯅ ꯅꯨꯄꯤ ꯑꯗꯨꯒꯤ ꯁꯛꯇꯝ ꯑꯗꯨꯕꯨ ꯃꯨꯟꯅ ꯌꯦꯡꯕ ꯃꯇꯝ ꯑꯁꯤꯗ ꯅꯨꯄꯤ ꯑꯗꯨꯒꯤ ꯃꯃꯤꯠꯇꯒꯤ ꯏꯔꯪ ꯂꯪꯕ ꯃꯉꯥꯜ ꯑꯃꯈꯛ ꯊꯣꯛꯂꯛꯈꯤ꯫ ꯃꯗꯨꯒꯤ ꯃꯉꯥꯜ ꯑꯗꯨꯅ ꯁꯅꯥꯔꯩꯒꯤ ꯃꯃꯤꯠ ꯑꯁꯤꯒ ꯃꯤꯠꯆꯥꯟꯅꯕ ꯃꯇꯝꯗ ꯁꯅꯥꯔꯩ ꯋꯥꯈꯜ ꯑꯃ ꯇꯧꯈ꯭ꯔꯦ꯫ ꯅꯨꯄꯤ ꯑꯗꯨꯅ ꯅꯣꯛꯐꯦꯠ ꯅꯣꯛꯐꯦꯠ ꯇꯧꯅ ꯃꯥꯅ ꯆꯠꯁꯤ ꯍꯥꯏꯕ ꯂꯝꯕꯤ ꯑꯗꯣꯝꯗ ꯆꯠꯁꯤ ꯍꯥꯏꯕ ꯃꯇꯝ ꯑꯁꯤꯗ ꯁꯅꯥꯔꯩ ꯃꯇꯨꯡ ꯏꯟꯗꯨꯅ ꯈꯣꯡꯊꯥꯡ ꯇꯞꯅ ꯇꯞꯅ ꯃꯈꯣꯏꯒꯤ ꯂꯩꯔꯛ ꯑꯗꯣꯝꯗ ꯊꯥꯡꯕ ꯍꯧꯔꯛꯏ꯫ ꯑꯁꯣꯝ ꯅꯥꯀꯟꯗꯅ ꯀꯔꯤ ꯀꯝꯗꯧꯔꯤ? ꯑꯃꯥꯏꯕ ꯂꯨꯀꯦ ꯃꯥꯅ ꯂꯥꯏ ꯁꯥꯟꯅꯕ ꯃꯇꯝ ꯑꯁꯤꯗ ꯃꯥꯒꯤ ꯂꯥꯏꯁꯤꯡ ꯑꯁꯤ ꯑꯉꯥꯎ ꯑꯐꯩꯗꯧꯅ ꯀꯣꯏꯆꯦꯟ ꯆꯦꯟꯕ ꯀꯣꯏꯔꯥꯡ ꯂꯥꯡꯕꯁꯦ ꯑꯗꯨꯝ ꯇꯧꯔꯛꯏ꯫ ꯀꯔꯤꯒꯨꯝꯕ ꯈꯨꯗꯝ ꯆꯥꯡꯗꯝ ꯈꯔꯗꯤ ꯑꯗꯨꯝ ꯄꯤꯔꯕꯅꯤ꯫ ꯑꯃꯥꯏꯕ ꯂꯨꯀꯦ ꯑꯍꯥꯟꯕ ꯃꯇꯝꯗ ꯀꯔꯤꯃꯠꯇ ꯈꯪꯗꯦ꯫ ꯑꯗꯨꯕꯨ ꯉꯁꯤ ꯄꯤꯔꯤꯕ ꯈꯨꯗꯝ ꯆꯥꯡꯗꯝ ꯑꯁꯤꯗꯤ ꯑꯃꯥꯏꯕ ꯂꯨꯀꯦꯅ ꯁꯅꯥꯔꯩꯕꯨ ꯂꯥꯌꯦꯡꯂꯤꯕꯅꯤ, ꯃꯥꯅ ꯌꯦꯡꯂꯤꯕꯅꯤ꯫ ꯁꯅꯥꯔꯩ ꯑꯁꯦ ꯃꯥꯒꯤ ꯃꯌꯨꯝꯗꯒꯤ ꯑꯃꯥꯏꯕ ꯑꯄꯩꯅ ꯃꯍꯩ ꯁꯣꯟꯗꯨꯅ ꯄꯨꯊꯣꯛꯈ꯭ꯔꯦ ꯍꯥꯏꯕꯁꯦ ꯃꯥꯒꯤ ꯂꯩꯔꯤꯕ ꯁꯔꯣꯏꯁꯤꯡ ꯑꯁꯤꯗꯁꯨ ꯈꯨꯗꯝ ꯄꯤꯕꯅꯤ, ꯑꯗꯨꯒ ꯑꯃꯥꯏꯕ ꯂꯨꯀꯦꯗ ꯈꯪꯍꯜꯂꯤꯕꯅꯤ꯫ ꯑꯃꯥꯏꯕ ꯂꯨꯀꯦ ꯋꯥꯈꯜ ꯇꯥꯕ ꯁꯨꯡꯉꯝ ꯉꯝꯗꯦ꯫ ꯁꯥꯔꯣꯏꯁꯤꯡ ꯑꯁꯤꯅ ꯑꯁꯨꯝꯅ ꯇꯣꯏꯅ ꯇꯣꯏꯅ ꯂꯥꯡꯕ, ꯃꯌꯥ ꯂꯥꯎꯅ ꯂꯥꯎꯅ ꯀꯥꯗꯨꯅ ꯃꯈꯣꯏꯅ ꯀꯣꯏꯄꯥꯏ ꯄꯥꯏꯕ ꯃꯇꯧ ꯑꯁꯤꯗ ꯑꯃꯥꯏꯕ ꯂꯨꯀꯦ ꯂꯥꯏ ꯁꯥꯟꯅꯕ ꯉꯝꯂꯛꯇꯕꯗꯒꯤ ꯃꯍꯥꯛꯁꯦ ꯂꯣꯏꯁꯤꯜꯂꯒꯦ ꯍꯥꯏꯗꯨꯅ ꯍꯟꯗꯨꯅ ꯂꯣꯏꯁꯤꯟꯈ꯭ꯔꯦ꯫ ꯑꯗꯨꯒ ꯇꯨꯃꯤꯟꯅ ꯇꯨꯝꯕ ꯆꯪꯂꯒꯦ ꯍꯥꯏꯗꯨꯅ ꯃꯍꯥꯛꯁꯦ ꯑꯃꯨꯛ ꯍꯟꯅ ꯇꯨꯝꯊꯕ ꯆꯪꯈ꯭ꯔꯦ꯫ ꯑꯁꯣꯝꯗꯗꯤ ꯁꯅꯥꯔꯩ ꯈꯣꯡꯊꯥꯡ ꯑꯁꯤ ꯊꯥꯡ ꯊꯥꯡꯗꯨꯅ ꯂꯥꯛꯄꯅ ꯃꯈꯣꯏꯒꯤ ꯂꯩꯔꯛ ꯑꯁꯤ ꯂꯥꯟꯊꯣꯔꯛꯂꯕꯅꯤ꯫ ꯑꯗꯨꯕꯨ ꯂꯥꯏꯒꯤ ꯋꯥꯌꯦꯜꯅꯤ, ꯂꯥꯏꯒꯤ ꯅꯣꯡꯗꯝꯅꯤ꯫ ꯃꯁꯤꯒꯤ ꯈꯨꯗꯝ ꯆꯥꯡꯗꯝ ꯑꯁꯤ ꯈꯨꯕꯤ ꯃꯆꯥꯒꯤ ꯃꯁꯥꯗꯁꯨ ꯐꯪꯉꯝꯃꯤ꯫ ꯃꯥꯒꯤ ꯃꯁꯥꯗ ꯈꯨꯗꯝ ꯆꯥꯡꯗꯝ ꯑꯁꯤ ꯍꯦꯛ ꯐꯪꯕꯗꯒꯤ ꯈꯨꯕꯤ ꯃꯆꯥꯅ ꯁꯪꯒꯣꯏ ꯑꯁꯤꯗꯒꯤ ꯃꯥꯒꯤ ꯍꯧꯅꯕꯤꯗꯨ ꯀꯟꯅ ꯀꯟꯅ ꯈꯣꯡꯕ ꯍꯧꯔꯛꯏ꯫ ꯑꯗꯨꯕꯨ ꯉꯁꯥꯏ ꯃꯈꯩ ꯋꯥꯔꯨꯔꯕ ꯃꯪꯂꯦꯝꯁꯨ ꯅꯨꯡꯉꯥꯏꯅ ꯇꯨꯝꯊꯈ꯭ꯔꯦ, ꯃꯥꯒꯤ ꯃꯃꯥꯁꯨ ꯇꯨꯝꯊꯈ꯭ꯔꯦ꯫ ꯈꯨꯕꯤ ꯃꯆꯥꯅ ꯐꯅ ꯀꯟꯅ ꯈꯣꯡꯖꯕꯅꯤ, ꯑꯗꯨꯕꯨ ꯃꯪꯂꯦꯝ ꯑꯃꯗꯤ ꯃꯥꯒꯤ ꯃꯃꯥ ꯁꯨꯡꯇꯥ ꯇꯥꯈꯤꯗ꯭ꯔꯦ꯫ ꯃꯈꯣꯏꯅ ꯇꯥꯃꯜꯂꯛꯇ꯭ꯔꯕꯗ ꯈꯨꯕꯤ ꯃꯆꯥ ꯄꯥꯝꯕꯩ ꯊꯤꯕ ꯍꯧꯔꯛꯏ꯫ ꯃꯁꯤꯗꯒꯤ ꯁꯪꯒꯣꯏ ꯑꯁꯤꯗ ꯃꯥꯕꯨ ꯄꯨꯟꯗꯨꯅ ꯊꯝꯂꯤꯕ ꯊꯧꯔꯤ ꯑꯁꯤ ꯃꯥꯒꯤ ꯃꯆꯤꯟ ꯃꯌꯥ ꯑꯁꯤꯅ ꯀꯟꯅ ꯀꯟꯅ ꯆꯤꯛꯊꯠꯂꯝꯃꯤ꯫ ꯆꯤꯛꯊꯠꯄ ꯃꯇꯝ ꯑꯁꯤꯗ ꯊꯧꯔꯤ ꯑꯁꯤ ꯇꯠꯂꯦ꯫ ꯊꯧꯔꯤ ꯇꯠꯄꯗꯒꯤ ꯆꯦꯠꯁꯤꯜꯂꯛꯏ, ꯑꯗꯨꯒ ꯃꯪꯂꯦꯝꯅ ꯇꯨꯝꯂꯤꯕ ꯊꯣꯡꯅꯥꯎ ꯃꯄꯥ ꯑꯁꯤꯗ ꯉꯥꯏꯍꯥꯛꯇꯪ ꯈꯣꯡꯗꯨꯅ ꯃꯥꯅ ꯒꯣꯔꯣ ꯒꯣꯔꯣ ꯈꯣꯠꯂꯤ꯫ ꯑꯁꯤ ꯐꯥꯎꯕꯗ ꯃꯪꯂꯦꯝ ꯃꯤꯀꯞ ꯊꯣꯛꯂꯛꯇ꯭ꯔꯦ꯫ ꯃꯤꯀꯞ ꯊꯣꯛꯂꯛꯇꯕꯗꯒꯤ ꯈꯨꯕꯤ ꯃꯆꯥ ꯑꯁꯦ ꯑꯁꯨꯝꯅ ꯃꯥꯕꯨ ꯍꯧꯗꯣꯛꯇꯨꯅ ꯂꯩꯔꯕꯗꯤ ꯃꯇꯝ ꯑꯁꯤ ꯊꯦꯡꯈꯤꯕ ꯇꯥꯔꯦ, ꯊꯕꯛ ꯈꯨꯗꯤꯡꯃꯛ ꯑꯃꯠꯇ ꯃꯥꯏ ꯄꯥꯛꯇꯕ ꯇꯥꯔꯦ ꯍꯥꯏꯗꯨꯅ ꯈꯨꯕꯤ ꯃꯆꯥ ꯌꯥꯝꯅ ꯌꯥꯡꯅ ꯑꯍꯤꯡ ꯃꯇꯝ ꯑꯁꯤꯗ ꯆꯦꯟꯈꯤꯔꯝꯃꯤ꯫ ꯑꯁꯨꯝꯅ ꯃꯥꯅ ꯆꯦꯟꯗꯨꯅ ꯂꯥꯛꯂꯒ ꯃꯃꯥꯡꯗ ꯃꯥꯅ ꯊꯦꯡꯅꯈꯤꯕ ꯑꯃꯥꯏꯕ ꯂꯨꯀꯦꯒꯤ ꯃꯌꯨꯝ ꯇꯝꯅ ꯃꯍꯥꯛꯁꯦ ꯆꯦꯟꯁꯤꯜꯂꯛꯄꯅꯤ꯫ ꯑꯃꯥꯏꯕ ꯂꯨꯀꯦꯅ ꯇꯨꯝꯂꯤꯕ ꯃꯥꯒꯤ ꯐꯛꯂꯥꯡ ꯑꯁꯤꯒꯤ ꯃꯄꯥ ꯑꯁꯤꯗ ꯀꯟꯅ ꯀꯟꯅ ꯈꯣꯡꯗꯨꯅ ꯈꯣꯠꯄ ꯍꯧꯔꯛꯂꯦ꯫ ꯈꯨꯕꯤ ꯃꯆꯥꯅ ꯑꯁꯨꯝꯅ ꯀꯟꯅ ꯀꯟꯅ ꯈꯣꯡꯗꯨꯅ ꯈꯣꯠꯄ ꯈꯣꯟꯖꯦꯜ ꯑꯁꯤ ꯇꯥꯕ ꯃꯇꯝ ꯑꯁꯤꯗ ꯑꯃꯥꯏꯕ ꯂꯨꯀꯦꯁꯦ ꯇꯨꯝꯊꯈꯤꯕꯁꯨ ꯀꯨꯏꯗ꯭ꯔꯤꯕꯅꯤ꯫ ꯃꯍꯥꯛꯇꯤ ꯃꯤꯀꯞ ꯈꯪꯊꯣꯛ ꯊꯣꯛꯂꯛꯏ꯫ "ꯑꯦ, ꯀꯔꯤ ꯃꯈꯣꯟꯅꯣ? ꯀꯔꯤ ꯃꯈꯣꯟꯅꯣ ꯁꯤꯗꯤ?" ꯍꯥꯏꯗꯨꯅ ꯃꯍꯥꯛꯁꯦ ꯉꯥꯏꯍꯥꯛꯇꯪ ꯐꯝꯃꯤ꯫ ꯅꯤꯡꯁꯤꯡꯂꯛꯏ, ꯃꯃꯥꯡꯗ ꯃꯥꯅ ꯊꯦꯡꯅꯈꯤꯕ ꯈꯨꯕꯤ ꯃꯆꯥ ꯍꯥꯏꯔꯤꯕ ꯖꯤꯕꯗꯣ ꯁꯣꯏꯗꯅꯃꯛꯀꯤ ꯑꯣꯏꯔꯝꯒꯅꯤ ꯍꯥꯏꯕꯁꯦ ꯃꯥꯅ ꯈꯪꯕꯗꯒꯤ ꯑꯃꯥꯏꯕ ꯂꯨꯀꯦ ꯌꯥꯝꯅ ꯌꯥꯡꯅ ꯃꯥꯡꯒꯣꯜ ꯇꯝꯅ ꯆꯦꯟꯊꯣꯔꯛꯏ꯫ ꯆꯦꯟꯊꯣꯔꯛꯄ ꯃꯇꯝꯗꯗꯤ ꯈꯨꯕꯤ ꯃꯆꯥꯒ ꯃꯥꯒ ꯊꯦꯡꯅꯔꯦ꯫ ꯈꯨꯕꯤ ꯃꯆꯥꯒ ꯃꯥꯒ ꯊꯦꯡꯅꯕ ꯃꯇꯝ ꯑꯁꯤꯗ ꯈꯨꯕꯤ ꯃꯆꯥꯅ ꯀꯔꯤ ꯍꯥꯏꯅꯤꯡꯂꯤ, ꯀꯔꯤ ꯄꯥꯝꯂꯤ ꯍꯥꯏꯕꯁꯦ ꯑꯃꯥꯏꯕ ꯂꯨꯀꯦꯅ ꯉꯥꯏꯍꯥꯛꯇꯪꯒꯤ ꯃꯅꯨꯡ ꯑꯁꯤꯗ ꯃꯥꯅ ꯂꯥꯏꯁꯣꯟ ꯇꯤꯟꯁꯣꯟ ꯇꯧꯗꯨꯅ ꯄꯥꯎ ꯐꯥꯎꯅꯅꯕ ꯍꯣꯠꯅꯈ꯭ꯔꯦ꯫ ꯃꯥꯒꯤ ꯋꯥꯈꯜꯂꯣꯟꯁꯤꯡ ꯑꯁꯦ ꯈꯪꯅꯅꯕ ꯍꯣꯠꯅꯈꯤꯔꯝꯃꯤ꯫ ꯑꯁꯨꯝꯅ ꯃꯤꯅꯤꯠ 2 ꯌꯦꯡꯂꯕ ꯇꯨꯡꯗꯗꯤ ꯈꯨꯕꯤ ꯃꯆꯥꯒꯤ ꯋꯥꯈꯜꯂꯣꯟ, ꯃꯥꯅ ꯍꯥꯏꯅꯤꯡꯂꯤꯕꯁꯦ ꯑꯃꯥꯏꯕ ꯂꯨꯀꯦꯅ ꯈꯪꯅꯔꯦ꯫ ꯃꯁꯤꯗꯒꯤ ꯌꯥꯝꯅ ꯊꯨꯅ ꯑꯃꯥꯏꯕ ꯂꯨꯀꯦꯅ, "ꯂꯥꯎ, ꯑꯗꯨꯗꯤ ꯏꯕꯥꯅꯤ ꯄꯨꯟꯅ ꯆꯠꯂꯁꯤ꯫ ꯁꯅꯥꯔꯩ ꯍꯥꯏꯔꯤꯕ ꯅꯨꯄꯤ ꯃꯆꯥ ꯑꯗꯨ ꯀꯜꯂꯨꯔꯁꯤ ꯂꯥꯎ" ꯍꯥꯏꯗꯨꯅ ꯑꯃꯥꯏꯕ ꯂꯨꯀꯦ ꯑꯃꯗꯤ ꯈꯨꯕꯤ ꯃꯆꯥ ꯃꯈꯣꯏ ꯑꯅꯤ ꯂꯥꯛꯂꯝꯃꯤ꯫ ꯑꯁꯨꯝꯅ ꯂꯥꯛꯄ ꯃꯇꯝꯗꯗꯤ ꯂꯝꯕꯤ ꯑꯁꯤ ꯃꯈꯣꯏꯒ ꯊꯩꯅꯔꯦ꯫ ꯃꯈꯣꯏꯅ ꯂꯥꯛꯂꯤꯕꯅ ꯁꯅꯥꯔꯩꯒꯤ ꯃꯌꯨꯝ ꯃꯥꯏꯀꯩ ꯇꯝꯅꯅꯤ꯫ ꯑꯗꯨꯕꯨ ꯁꯅꯥꯔꯩꯗꯤ ꯐꯅꯌꯥꯝꯅ ꯂꯥꯞꯅ ꯄꯨꯗꯨꯅ ꯆꯠꯈ꯭ꯔꯕꯅꯤ꯫ ꯑꯃꯥꯏꯕ ꯂꯨꯀꯦꯗꯤ ꯃꯥꯅ ꯆꯠꯄ ꯃꯇꯝꯗꯗꯤ ꯂꯥꯏꯁꯣꯟ ꯁꯣꯜꯂꯒ ꯆꯠꯇꯕꯅꯤꯅ ꯁꯅꯥꯔꯩ ꯑꯁꯤ ꯀꯗꯥꯏ ꯌꯧꯈ꯭ꯔꯦ, ꯃꯥꯒꯤ ꯊꯋꯥꯏ ꯃꯤꯔꯦꯜ ꯑꯁꯤ ꯀꯔꯝꯕ ꯃꯥꯏꯀꯩꯗ ꯆꯠꯂꯤ ꯍꯥꯏꯕ ꯃꯥꯅ ꯌꯦꯡꯉꯨꯗꯕꯅꯤ꯫ ꯑꯗꯨꯕꯨ ꯂꯥꯏꯒꯤ ꯃꯁꯛ ꯑꯣꯏꯔꯕ ꯈꯨꯕꯤ ꯃꯆꯥꯒꯤ ꯃꯁꯥꯗꯗꯤ ꯏꯊꯤꯜ ꯈꯨꯗꯤꯡꯃꯛꯁꯤꯡ ꯑꯁꯤ ꯂꯣꯏꯅ ꯐꯥꯎꯔꯝꯃꯤ꯫ ꯏꯊꯤꯜꯁꯤꯡ ꯑꯁꯤ ꯃꯥꯒꯤ ꯃꯁꯥꯗ ꯐꯥꯎꯕꯗꯒꯤ ꯃꯈꯣꯏꯅ ꯁꯅꯥꯔꯩꯒꯤ ꯃꯌꯨꯝ ꯃꯥꯏꯀꯩ ꯇꯝꯅ ꯆꯠꯄ ꯃꯇꯝ ꯑꯁꯤꯗ ꯏꯊꯤꯜ ꯑꯁꯤꯅ ꯌꯥꯗꯕꯗꯒꯤ ꯈꯨꯕꯤ ꯃꯆꯥꯅ ꯂꯦꯞꯄꯨ ꯍꯥꯏꯗꯨꯅ ꯂꯦꯞꯍꯜꯂꯝꯃꯤ꯫ ꯃꯥꯅ ꯂꯦꯞꯄ ꯃꯇꯝ ꯑꯁꯤꯗ ꯑꯃꯥꯏꯕ ꯂꯨꯀꯦꯅ ꯍꯪꯉꯤ, "ꯀꯩꯗꯧꯔꯦ?" ꯍꯥꯏꯗꯨꯅ꯫ ꯃꯇꯝ ꯑꯁꯤꯗ ꯈꯨꯕꯤ ꯃꯆꯥꯅ ꯃꯈꯣꯏꯅ ꯆꯠꯂꯤꯕ ꯂꯝꯕꯤ ꯑꯁꯤ ꯁꯣꯏꯔꯦ ꯍꯥꯏꯗꯨꯅ ꯑꯃꯥꯏꯕ ꯂꯨꯀꯦꯒꯤ ꯈꯨꯗꯩ ꯃꯆꯤ ꯑꯁꯤꯗ ꯃꯥꯅ ꯆꯤꯛꯏ, ꯑꯗꯨꯒ ꯃꯥꯏꯀꯩ ꯑꯃꯗ ꯆꯤꯡꯗꯨꯅ ꯄꯨꯅꯕ ꯍꯣꯠꯅꯩ꯫ ꯑꯃꯥꯏꯕ ꯂꯨꯀꯦ ꯌꯥꯝꯅ ꯉꯛꯏ꯫ ꯑꯗꯨꯕꯨ ꯈꯨꯕꯤ ꯃꯆꯥꯅ ꯆꯤꯡꯂꯤꯕ ꯃꯥꯏꯀꯩ ꯑꯗꯣꯝ ꯇꯝꯅ ꯃꯍꯥꯛ ꯑꯃꯨꯛ ꯍꯟꯅ ꯂꯥꯛꯏ꯫ ꯑꯁꯨꯝꯅ ꯈꯧꯌꯣꯝ ꯑꯃꯁꯨ ꯃꯥꯅ ꯄꯥꯏꯗꯨꯅ ꯃꯈꯣꯏ ꯌꯥꯝꯅ ꯌꯥꯡꯅ ꯂꯥꯛꯄꯅꯤ꯫ ꯃꯝꯕꯗꯤ ꯐꯅꯌꯥꯝꯅ ꯃꯝꯂꯦ꯫ ꯀꯅꯥꯒꯨꯝꯕ ꯇꯥꯏꯕꯪ ꯃꯤ ꯄꯣꯡ ꯑꯃꯠꯇ ꯃꯤꯀꯞ ꯊꯣꯛꯅꯗꯕ ꯏꯁꯤꯁꯤꯡꯅ ꯇꯨꯝꯂꯤꯉꯩ ꯃꯇꯥꯡꯒꯤ ꯃꯇꯝꯅꯤ꯫ ꯑꯁꯨꯝꯅꯗꯤ ꯀꯔꯤ ꯀꯝꯗꯧꯔꯤ, ꯁꯅꯥꯔꯩꯕꯨ ꯄꯨꯗꯨꯅ ꯆꯠꯈꯤꯕꯁꯤ ꯀꯧꯅꯥ ꯀꯣꯝ ꯍꯥꯏꯔꯤꯕ ꯃꯐꯝ ꯑꯁꯤ ꯌꯧꯊꯣꯛꯈ꯭ꯔꯦ꯫ ꯃꯁꯤꯒꯤ ꯃꯐꯝ ꯑꯁꯤ ꯌꯧꯈꯤꯕ ꯇꯥꯔꯕꯗꯤ ꯑꯃꯥꯏꯕ ꯑꯄꯩꯅ ꯃꯥꯒꯤ ꯃꯍꯩ ꯌꯥꯝꯅ ꯀꯜꯂꯕ ꯁꯔꯣꯏ ꯀꯌꯥ ꯃꯐꯝ ꯑꯁꯤꯗ ꯊꯥꯗꯣꯛꯇꯨꯅ ꯊꯝꯕꯅꯤ꯫ ꯃꯁꯤꯒꯤ ꯃꯌꯥ ꯑꯁꯤ ꯌꯧꯈꯤꯕꯁꯤꯅ ꯃꯈꯣꯏꯒꯤꯗꯤ ꯍꯦꯟꯅ ꯄꯋꯥꯔ ꯂꯩꯕ ꯍꯥꯏꯕꯗꯨ ꯑꯣꯏꯔꯛꯂꯝꯃꯤ꯫ ꯃꯐꯝ ꯑꯁꯤ ꯍꯦꯛ ꯌꯧꯁꯤꯜꯂꯛꯄꯒ ꯈꯨꯕꯤ ꯃꯆꯥ ꯑꯃꯗꯤ ꯑꯃꯥꯏꯕ ꯂꯨꯀꯦꯁꯨ ꯌꯥꯝꯅ ꯌꯥꯡꯅ ꯂꯥꯛꯄ ꯃꯇꯝ ꯑꯁꯤꯗ ꯀꯧꯅꯥꯀꯣꯡꯒꯤ ꯃꯌꯥ ꯑꯁꯤ ꯌꯧꯁꯤꯜꯂꯛꯂꯦ꯫ ꯃꯁꯤꯒꯤ ꯃꯐꯝ ꯑꯁꯤ ꯌꯧꯁꯤꯜꯂꯛꯄ ꯃꯇꯝ ꯑꯁꯤꯗ ꯑꯃꯥꯏꯕ ꯂꯨꯀꯦ ꯃꯥꯒꯤ ꯃꯁꯥꯁꯤ ꯍꯩꯅꯔꯛꯇ꯭ꯔꯦ꯫ ꯈꯔ ꯐꯤꯡꯅ ꯂꯥꯛꯂꯝꯕꯗꯒꯤ ꯆꯞ ꯂꯦꯞꯄꯤ꯫ ꯃꯥꯅ ꯂꯦꯞꯄ ꯃꯇꯝ ꯑꯁꯤꯗ ꯈꯨꯕꯤ ꯃꯆꯥꯁꯨ ꯂꯦꯞꯄꯤ꯫ ꯈꯨꯕꯤ ꯃꯆꯥꯅ ꯇꯨꯡ ꯍꯟꯅ ꯌꯦꯡꯊꯣꯔꯛꯄ ꯃꯇꯝ ꯑꯁꯤꯗ ꯑꯃꯥꯏꯕ ꯂꯨꯀꯦ ꯃꯥꯒꯤ ꯃꯁꯥꯗ ꯐꯥꯖꯤꯟ ꯄꯨꯟꯁꯤꯟꯕꯒꯨꯝ ꯀꯔꯤꯒꯨꯝꯕ ꯈꯔ ꯇꯧꯔꯛꯂꯤꯕꯁꯤ, ꯃꯥꯒꯤ ꯃꯁꯥꯗ ꯍꯩꯅꯗꯕꯁꯤ ꯈꯨꯕꯤ ꯃꯆꯥꯅꯁꯨ ꯎꯔꯦ꯫ ꯌꯥꯝꯅ ꯉꯛꯅ ꯃꯥꯅ ꯌꯦꯡꯉꯤ꯫ ꯑꯃꯥꯏꯕ ꯂꯨꯀꯦ ꯌꯥꯝꯅ ꯊꯨꯅ ꯃꯥꯒꯤ ꯂꯥꯏꯁꯣꯟ ꯇꯤꯟꯁꯣꯟ ꯇꯧꯗꯨꯅ ꯃꯁꯥꯗ ꯐꯥꯕꯒꯨꯝ ꯌꯥꯟꯕꯒꯨꯝ ꯇꯧꯔꯤꯕꯁꯤ ꯃꯥꯅ ꯉꯥꯛꯊꯣꯛꯅꯕ ꯍꯣꯠꯅꯩ꯫ ꯈꯨꯕꯤ ꯃꯆꯥꯒꯤ ꯃꯤꯠꯇꯁꯨ ꯎꯔꯤꯕꯅꯤ꯫ ꯑꯁꯨꯝꯅ ꯌꯥꯟꯕꯒꯨꯝ ꯐꯥꯕꯒꯨꯝ ꯇꯧꯔꯤꯕ ꯃꯇꯧ ꯑꯁꯤꯗ ꯆꯣꯡꯁꯤꯜꯂꯛꯏ꯫ ꯑꯗꯨꯒ ꯃꯥꯅ ꯈꯣꯡ ꯈꯣꯡꯗꯨꯅ ꯍꯥꯏꯗꯠꯂꯝꯃꯤ꯫ ꯍꯥꯏꯗꯠꯂꯛꯄ ꯃꯇꯝ ꯑꯁꯤꯗ ꯌꯥꯟꯕ ꯐꯥꯕ ꯉꯝꯗ꯭ꯔꯦ꯫ ꯑꯗꯨꯕꯨ ꯑꯀꯣꯏꯕꯁꯤꯗꯤ ꯐꯠꯇꯕ ꯁꯔꯣꯏ ꯀꯌꯥ ꯑꯃꯅ ꯌꯣꯝꯈꯤꯔꯝꯃꯤ꯫ ꯃꯐꯝ ꯑꯁꯤꯗ ꯑꯃꯥꯏꯕ ꯂꯨꯀꯦ ꯌꯥꯝꯅ ꯊꯨꯅ ꯐꯝꯊꯔꯝꯃꯤ꯫ ꯃꯥꯅ ꯐꯝꯊꯕ ꯃꯇꯝ ꯑꯁꯤꯗ ꯑꯃꯥꯏꯕ ꯂꯨꯀꯦꯒꯤ ꯑꯀꯣꯏꯕꯗ ꯈꯨꯕꯤ ꯃꯆꯥꯅ ꯈꯣꯡ ꯈꯣꯡꯗꯨꯅ ꯆꯦꯟꯕ ꯍꯧꯔꯛꯂꯦ꯫ ꯑꯃꯥꯏꯕ ꯂꯨꯀꯦꯅ ꯐꯝꯊꯗꯨꯅ ꯃꯥꯒꯤ ꯈꯥꯎꯌꯣꯝ ꯑꯗꯨ ꯄꯨꯊꯣꯛꯂꯦ, ꯑꯗꯨꯒ ꯂꯥꯏꯁꯣꯟ ꯇꯤꯟꯁꯣꯟ ꯁꯣꯟꯕ ꯍꯧꯔꯛꯂꯦ꯫ ꯃꯥꯅ ꯁꯣꯜꯂꯤꯕ, ꯃꯥꯅ ꯇꯧꯔꯤꯕ ꯊꯕꯛ ꯈꯨꯗꯤꯡꯃꯛꯁꯤꯡ ꯑꯁꯤ ꯃꯥꯒꯤ ꯌꯨꯝꯗ ꯃꯥꯅ ꯐꯥꯖꯤꯜꯂꯒ ꯊꯝꯂꯝꯕ ꯁꯥꯔꯣꯏꯁꯤꯡ ꯑꯗꯨ ꯀꯧꯅꯕ ꯇꯧꯔꯤꯕꯅꯤ꯫ ꯑꯗꯨꯕꯨ ꯂꯥꯏꯕꯛ ꯊꯤꯕꯅꯤ꯫ ꯃꯥꯅ ꯄꯨꯊꯣꯔꯛꯂꯤꯕ ꯈꯥꯎꯌꯣꯝ ꯑꯁꯤꯒꯤ ꯃꯅꯨꯡꯗ ꯌꯥꯎꯔꯤꯕ ꯂꯥꯏꯔꯤꯛꯁꯤꯡ ꯑꯁꯤꯒꯤ ꯃꯅꯨꯡꯗ ꯉꯁꯥꯏ ꯃꯥꯅ ꯇꯨꯝꯕ ꯌꯥꯗꯦ ꯍꯥꯏꯗꯨꯅ ꯍꯧꯒꯠꯂꯛꯇꯨꯅ ꯃꯥꯅ ꯂꯥꯏ ꯁꯥꯟꯅꯈꯤꯕ, ꯃꯥꯅ ꯃꯥꯒꯤ ꯁꯥꯔꯣꯏꯁꯤꯡ ꯀꯧꯈꯤꯕ ꯂꯥꯏꯔꯤꯛ ꯑꯗꯨꯗꯤ ꯃꯥꯅ ꯂꯣꯏꯁꯤꯟꯕ ꯃꯇꯝ ꯑꯁꯤꯗ ꯈꯥꯎ ꯑꯁꯤꯒꯤ ꯃꯅꯨꯡꯗ ꯍꯥꯞꯂꯝꯗ꯭ꯔꯦ, ꯑꯇꯣꯞꯄ ꯇꯦꯕꯜ ꯑꯃꯗ ꯃꯥꯅ ꯊꯝꯂꯝꯕꯅꯤ꯫ ꯃꯗꯨ ꯌꯥꯎꯔꯝꯗꯕꯗꯒꯤ ꯑꯃꯥꯏꯕ ꯂꯨꯀꯦ ꯃꯊꯥ ꯌꯥꯝꯅ ꯁꯥꯔꯦ꯫ "ꯑꯦ, ꯑꯩꯒꯤ ꯂꯥꯏꯔꯤꯛ ꯑꯗꯨꯗꯤ ꯌꯥꯎꯔꯝꯗ꯭ꯔꯦꯗꯅ꯫ ꯑꯁꯤꯗꯤ ꯀꯔꯝ ꯇꯧꯒꯅꯤ? ꯑꯁꯤꯗꯤ ꯀꯔꯝ ꯇꯧꯒꯅꯤ?" ꯍꯥꯏꯗꯨꯅ ꯃꯍꯥꯛꯁꯦ ꯃꯨꯔꯨꯝ ꯃꯨꯔꯨꯝ ꯁꯣꯟꯕ ꯍꯧꯔꯛꯏ꯫ ꯑꯗꯨꯕꯨ ꯃꯁꯥ ꯉꯥꯛꯊꯣꯛꯇꯕꯗꯤ ꯌꯥꯗꯕꯅꯤꯅ ꯃꯍꯥꯛꯁꯦ ꯂꯥꯏꯁꯣꯟ ꯇꯤꯟꯁꯣꯟ ꯑꯅꯧꯕꯗꯤ ꯀꯟꯅ ꯀꯟꯅ ꯁꯣꯜꯂꯤ꯫ ꯃꯁꯥ ꯄꯨꯝꯕꯗꯤ ꯍꯨꯃꯥꯡꯗꯤ ꯀꯥꯡꯂꯕꯅꯤ꯫ ꯃꯗꯨꯒꯤ ꯂꯥꯏꯔꯤꯛ ꯑꯗꯨ ꯌꯥꯎꯗꯕ ꯇꯥꯔꯕꯗꯤ ꯃꯥꯒꯤꯁꯨ ꯃꯍꯩ ꯌꯥꯝꯅ ꯍꯩꯔꯕ ꯁꯥꯔꯣꯏ ꯂꯩꯔꯤꯕꯅꯤ꯫ ꯃꯈꯣꯏꯁꯤꯡ ꯑꯗꯨ ꯃꯥꯅ ꯀꯧꯕꯗ ꯂꯥꯛꯂꯔꯣꯏ꯫ ꯂꯥꯏꯔꯤꯛ ꯑꯗꯨꯒꯤ ꯑꯁꯥꯡꯕ ꯂꯥꯏꯁꯣꯟꯁꯤꯡ ꯑꯗꯨ ꯃꯥꯅ ꯀꯥꯎꯕ, ꯃꯥꯅ ꯐꯥꯗꯕꯁꯨ ꯌꯥꯝꯅ ꯌꯥꯎꯔꯤꯕꯅꯤ꯫ ꯃꯈꯣꯏꯒꯤ ꯃꯇꯦꯡꯗꯒꯤ ꯃꯥꯅ ꯊꯕꯛ ꯑꯣꯏꯅ ꯄꯥꯡꯊꯣꯛꯀꯗꯕꯅꯤ꯫ ꯑꯗꯨꯕꯨ ꯈꯨꯗꯤꯡꯃꯛꯁꯤꯡ ꯑꯁꯤꯗꯤ ꯑꯔꯦꯝꯕ ꯇꯥꯔꯔꯦ꯫ ꯃꯥꯅ ꯄꯨꯔꯛꯂꯤꯕ ꯇꯣꯔꯆ ꯂꯥꯏꯠ ꯃꯆꯥ ꯑꯗꯨꯅ ꯄ꯭ꯔꯤꯠ ꯄ꯭ꯔꯤꯠ ꯀꯥꯞꯇꯨꯅ ꯂꯥꯏꯔꯤꯛ ꯑꯗꯨ ꯃꯈꯥ ꯇꯥꯅ ꯌꯥꯎꯔꯤꯕ꯭ꯔꯥ ꯍꯥꯏꯗꯨꯅ ꯃꯥꯅ ꯀꯣꯏꯊꯤ ꯊꯤꯕꯅꯤ꯫ ꯑꯗꯨꯕꯨ ꯐꯪꯗ꯭ꯔꯦ꯫ ꯐꯪꯗꯕꯗꯒꯤ ꯑꯇꯣꯞꯄ ꯂꯥꯏꯁꯣꯟ ꯀꯌꯥ ꯑꯃꯒꯤ ꯃꯇꯦꯡꯅ ꯄꯥꯏꯁꯤꯜꯂꯛꯂꯤꯕ ꯆꯪꯂꯛꯂꯤꯕ ꯁꯥꯔꯣꯏꯁꯤꯡ ꯑꯁꯤ ꯉꯥꯛꯊꯣꯛꯅꯕ ꯍꯣꯠꯅꯩ꯫ ꯑꯗꯨꯕꯨ ꯃꯄꯥꯡꯒꯜ ꯁꯣꯜꯂꯕ ꯃꯥꯅ ꯀꯧꯔꯤꯕ ꯁꯥꯔꯣꯏ ꯃꯆꯥꯁꯤꯡ ꯑꯗꯨꯅꯗꯤ ꯉꯥꯛꯊꯣꯛꯄ ꯉꯝꯂꯛꯇ꯭ꯔꯦ꯫ ꯈꯨꯕꯤ ꯃꯆꯥꯅ ꯈꯣꯡ ꯈꯣꯡꯗꯨꯅ ꯀꯧꯅꯥꯀꯣꯝ ꯑꯁꯤꯒꯤ ꯃꯌꯥꯗ ꯃꯥꯅ ꯌꯥꯝꯅ ꯀꯟꯅ ꯍꯣꯠꯅꯕꯅꯤ꯫ ꯁꯅꯥꯔꯩꯗꯤ ꯁꯨꯝꯍꯠꯌꯥꯏ ꯄꯨꯕꯤ ꯁꯥꯔꯣꯏ ꯅꯨꯄꯤ ꯑꯗꯨꯅ ꯄꯨꯈꯤꯕꯁꯤꯅ ꯀꯧꯅꯥꯀꯣꯝ ꯑꯁꯤꯒꯤ ꯃꯐꯝ ꯑꯁꯤ ꯐꯅꯌꯥꯝꯅ ꯂꯥꯟꯊꯣꯛꯈ꯭ꯔꯕꯅꯤ꯫ ꯃꯄꯥ ꯑꯁꯤꯃꯛꯇꯗ ꯈꯨꯕꯤ ꯃꯆꯥ ꯑꯃꯗꯤ ꯑꯃꯥꯏꯕ ꯂꯨꯀꯦꯕꯨ ꯊꯠꯇꯨꯅ ꯁꯥꯔꯣꯏꯁꯤꯡ ꯑꯗꯨꯅ ꯅꯝꯃꯠꯇꯨꯅ ꯍꯥꯠꯅꯕ ꯌꯥꯝꯅ ꯀꯟꯅ ꯍꯣꯠꯅꯔꯛꯏ꯫ ꯑꯃꯥꯏꯕ ꯂꯨꯀꯦ ꯌꯥꯝꯅ ꯀꯟꯅ ꯉꯥꯛꯊꯣꯛꯅꯕꯗꯤ ꯍꯣꯠꯅꯖꯩ, ꯑꯗꯨꯕꯨ ꯉꯝꯃꯛꯇ꯭ꯔꯦ꯫ ꯍꯟꯗꯅ ꯃꯥꯒꯤ ꯃꯈꯣꯡꯗ ꯃꯈꯨꯠꯇ ꯆꯤꯡꯕ ꯍꯧꯔꯛꯂꯦ꯫ ꯈꯨꯕꯤ ꯃꯆꯥꯁꯨ ꯌꯥꯝꯂꯕ ꯁꯥꯔꯣꯏ ꯃꯌꯥꯝ ꯑꯁꯦ ꯉꯥꯛꯊꯣꯛꯅꯕ ꯍꯣꯠꯅꯕꯗ ꯃꯁꯥ ꯄꯨꯝꯕ ꯑꯋꯥꯕ ꯑꯣꯏꯔꯛꯏ, ꯃꯁꯥ ꯄꯨꯝꯕ ꯆꯣꯛꯊꯔꯛꯏ꯫ ꯑꯃꯥꯏꯕ ꯂꯨꯀꯦ ꯈꯪꯂꯔꯦ, ꯉꯁꯤꯒꯤ ꯑꯍꯤꯡꯒꯤ ꯃꯇꯝ ꯑꯁꯤꯗ ꯃꯍꯥꯛꯁꯦ ꯁꯣꯏꯗꯅꯃꯛꯀꯤ ꯈꯨꯗꯣꯡꯊꯤꯕ ꯇꯥꯔꯒꯅꯤ ꯍꯥꯏꯕꯁꯦ ꯃꯍꯥꯛ ꯈꯪꯖꯔꯛꯏ꯫ ꯃꯅꯥꯛ ꯑꯁꯤꯗ ꯅꯛꯅ ꯍꯧꯔꯤꯕ ꯎꯄꯥꯜ ꯋꯥꯄꯥꯜꯁꯤꯡꯗ ꯇꯣꯡꯂꯤꯕ ꯎꯆꯦꯛ ꯋꯥꯌꯥ ꯀꯌꯥ ꯑꯁꯦ ꯌꯥꯛꯅ ꯌꯥꯛꯅ ꯂꯥꯎꯅ ꯂꯥꯎꯅ ꯈꯣꯡꯕ ꯍꯧꯔꯛꯏ꯫ ꯉꯁꯤ ꯈꯣꯡꯂꯤꯕ ꯈꯣꯟꯖꯦꯜ ꯑꯁꯦ ꯃꯃꯥꯡꯗ ꯑꯃꯨꯛꯀ ꯇꯥꯕ ꯈꯣꯟꯖꯦꯜꯁꯤꯡ ꯅꯠꯇꯦ꯫ ꯑꯃꯥꯏꯕ ꯂꯨꯀꯦ ꯌꯥꯝꯅ ꯀꯟꯅꯗꯤ ꯍꯣꯠꯅꯖꯈꯤ, ꯑꯗꯨꯕꯨ ꯍꯣꯠꯅꯕ ꯉꯝꯃꯛꯇ꯭ꯔꯦ꯫ ꯈꯨꯕꯤ ꯃꯆꯥꯅꯁꯨ ꯃꯥꯕꯨ ꯀꯟꯅꯅꯕ ꯑꯃꯗꯤ ꯃꯁꯥ ꯉꯥꯛꯊꯣꯛꯆꯅꯕꯁꯨ ꯌꯥꯝꯅ ꯀꯟꯅ ꯍꯣꯠꯅꯕꯅꯤ꯫ ꯌꯥꯝꯂꯕ ꯁꯔꯣꯏꯁꯤꯡ ꯑꯁꯤꯅ ꯑꯃꯥꯏꯕ ꯂꯨꯀꯦ ꯇꯝꯅ ꯆꯣꯡꯁꯤꯟꯈ꯭ꯔꯦ, ꯑꯗꯨꯒ ꯅꯝꯕ ꯍꯧꯈ꯭ꯔꯦ꯫ ꯑꯃꯥꯏꯕ ꯂꯨꯀꯦꯒꯤ ꯀꯧꯖꯕ ꯁꯔꯣꯏꯁꯤꯡ ꯑꯃꯠꯇ ꯃꯄꯥꯡꯒꯜ ꯌꯥꯎꯈꯤꯗ꯭ꯔꯦ꯫ ꯁꯔꯣꯏꯁꯤꯡ ꯈꯨꯗꯤꯡꯃꯛꯁꯤꯡ ꯑꯁꯤ ꯄꯨꯟꯅ ꯇꯥ ꯇꯥꯗꯨꯅ ꯂꯩꯈ꯭ꯔꯦ꯫ ꯑꯗꯨꯒ ꯀꯧꯅꯥ ꯀꯣꯝ ꯑꯁꯤꯗꯒꯤ ꯄꯥꯏꯊꯣꯔꯛꯈꯤꯕ ꯁꯔꯣꯏ ꯃꯌꯥꯝ ꯑꯁꯤꯅ ꯑꯃꯥꯏꯕ ꯂꯨꯀꯦ ꯃꯐꯝ ꯑꯁꯤꯃꯛꯇꯗ ꯃꯥꯕꯨ ꯅꯝꯗꯨꯅ ꯍꯥꯠꯅꯕꯒꯤ ꯃꯇꯥꯡ ꯑꯁꯤ ꯌꯧꯈ꯭ꯔꯦ꯫ ꯈꯨꯕꯤ ꯃꯆꯥꯁꯨ ꯃꯃꯤꯠ ꯏꯔꯥ ꯆꯦꯟꯅ ꯃꯃꯤꯠ ꯉꯥꯡꯁꯪ ꯉꯥꯡꯅ ꯑꯃꯥꯏꯕ ꯂꯨꯀꯦ ꯀꯟꯅꯕ ꯑꯃꯗꯤ ꯃꯁꯥ ꯉꯥꯛꯊꯣꯛꯆꯅꯕ ꯍꯣꯠꯅꯩ꯫ ꯑꯗꯨꯕꯨ ꯉꯝꯃꯛꯇꯦ꯫ ꯈꯨꯕꯤ ꯃꯆꯥꯒꯤ ꯃꯁꯥꯁꯨ ꯐꯅꯌꯥꯝꯅ ꯁꯣꯛꯂꯤꯕꯅꯤ꯫ ꯈꯣꯡ ꯈꯣꯡꯗꯨꯅ ꯀꯟꯅ ꯍꯥꯏꯗꯠꯂꯛꯄꯅꯤ꯫ ꯑꯃꯥꯏꯕ ꯂꯨꯀꯦꯗꯤ ꯑꯔꯣꯏꯕ ꯁꯣꯔ ꯑꯗꯨ ꯍꯣꯜꯂꯛꯀꯗꯣꯔꯦ꯫ ꯃꯥꯅ ꯈꯨꯕꯤ ꯃꯆꯥꯕꯨ ꯀꯧꯁꯤꯜꯂꯤ, "ꯃꯥꯕꯨ ꯀꯜꯂꯣ, ꯃꯥꯕꯨ ꯀꯜꯂꯣ" ꯍꯥꯏꯗꯨꯅ ꯀꯟꯅ ꯍꯥꯏꯖꯕꯅꯤ꯫ ꯆꯪꯁꯤꯜꯂꯛꯄ ꯃꯇꯝ ꯑꯁꯤꯗ ꯐꯠꯇ꯭ꯔꯕ ꯌꯥꯝꯂꯕ ꯁꯔꯣꯏꯁꯤꯡ ꯑꯁꯤꯅ ꯈꯨꯕꯤ ꯃꯆꯥꯕꯨꯁꯨ ꯐꯥꯔꯦ꯫ ꯐꯥꯔꯒ ꯃꯥꯕꯨꯁꯨ ꯅꯝꯁꯤꯟꯗꯨꯅ ꯅꯥꯀꯜ ꯑꯃꯗ ꯂꯪꯊꯣꯛꯄꯒꯨꯝ ꯇꯧꯏ꯫ ꯈꯨꯕꯤ ꯃꯆꯥ ꯃꯄꯥꯡꯒꯜ ꯐꯅ ꯀꯜꯂꯕꯁꯨ, ꯐꯅꯌꯥꯝꯅ ꯆꯥꯎꯖꯔꯕꯁꯨ, ꯌꯥꯝꯂꯕ ꯁꯔꯣꯏꯁꯤꯡ ꯑꯁꯤꯅ ꯃꯥꯕꯨ ꯅꯝꯍꯠꯈꯤꯕꯅ ꯍꯧꯖꯤꯛꯇꯤ ꯉꯝꯂꯛꯇ꯭ꯔꯦ꯫ ꯑꯃꯥꯏꯕ ꯂꯨꯀꯦꯒꯤ ꯑꯔꯣꯏꯕ ꯁꯣꯔ ꯍꯣꯟꯕ ꯃꯇꯥꯡ ꯍꯥꯏꯕꯗꯨ ꯑꯣꯏꯔꯛꯂꯦ꯫ ꯁꯣꯔ ꯈꯞꯆꯤꯡ ꯈꯞꯆꯤꯡ ꯆꯤꯡꯗꯨꯅ ꯁꯣꯔ ꯇꯠꯂꯝꯗꯥꯏꯒꯤ ꯃꯤꯀꯨꯞ ꯑꯁꯤꯗ ꯃꯥꯕꯨ ꯅꯝꯂꯝꯕ ꯁꯔꯣꯏꯁꯤꯡ ꯑꯁꯦ ꯃꯐꯝ ꯑꯁꯤꯃꯛꯇꯗꯒꯤ ꯃꯥꯡꯈ꯭ꯔꯦ, ꯑꯗꯨꯒ ꯀꯧꯅꯥ ꯀꯣꯝ ꯑꯁꯤꯒꯤ ꯑꯁꯣꯝ ꯃꯅꯨꯡꯂꯣꯝꯗ ꯃꯈꯣꯏ ꯄꯨꯟꯅ ꯆꯪꯈꯤꯔꯝꯃꯤ꯫ ꯈꯨꯕꯤ ꯃꯆꯥꯁꯨ ꯌꯥꯝꯂꯕ ꯁꯔꯣꯏꯁꯤꯡ ꯑꯗꯨꯅ ꯃꯥꯕꯨ ꯍꯥꯏꯖꯤꯜꯂꯛꯄ ꯃꯇꯝꯗ ꯃꯥꯒꯤ ꯃꯁꯥꯁꯦ ꯌꯥꯝꯅ ꯋꯥꯈꯤꯕꯅꯤ꯫ ꯅꯥꯀꯜ ꯑꯃꯗ ꯇꯥꯔꯝꯕꯗꯒꯤ ꯁꯔꯣꯏꯁꯤꯡ ꯑꯗꯨ ꯃꯥꯡꯈꯤꯕ ꯃꯇꯝ ꯑꯁꯤꯗ ꯈꯨꯕꯤ ꯃꯆꯥ ꯆꯦꯟꯁꯤꯜꯂꯛꯏ, ꯑꯗꯨꯒ ꯑꯃꯥꯏꯕ ꯂꯨꯀꯦꯒꯤ ꯃꯁꯥꯁꯦ ꯅꯝ ꯅꯝꯗꯨꯅ ꯃꯥꯕꯨ ꯂꯦꯡꯍꯟꯅꯕ ꯍꯣꯠꯅꯩ꯫ ꯑꯃꯥꯏꯕ ꯂꯨꯀꯦꯕꯨ ꯃꯥꯅ ꯀꯧꯔꯨꯕꯅꯤ, ꯁꯅꯥꯔꯩꯕꯨ ꯀꯟꯅꯅꯕꯒꯤꯗꯃꯛꯇ ꯍꯧꯗꯣꯛꯂꯨꯕꯅꯤ꯫ ꯑꯗꯨꯕꯨ ꯑꯁꯨꯝꯅ ꯁꯤꯅꯕ, ꯑꯁꯨꯝꯅ ꯈꯨꯗꯣꯡꯊꯤꯕ ꯇꯥꯅꯕꯒꯤꯗꯃꯛꯇꯗꯤ ꯃꯥꯕꯨ ꯀꯧꯈꯤꯕꯗ ꯅꯠꯇꯦ꯫ ꯑꯃꯥꯏꯕ ꯂꯨꯀꯦꯒꯤ ꯇꯣꯔꯆ ꯑꯗꯨꯁꯨ ꯅꯥꯀꯜ ꯑꯃꯗ ꯀꯥꯞꯂꯒ ꯑꯗꯨꯝ ꯇꯥꯔꯒ ꯂꯩꯔꯤ꯫ ꯈꯨꯕꯤ ꯃꯆꯥꯅ ꯃꯥꯒꯤ ꯃꯆꯤꯜ ꯑꯗꯨꯅ ꯑꯃꯥꯏꯕ ꯂꯨꯀꯦꯒꯤ ꯃꯁꯥꯗꯨ ꯂꯦꯡꯍꯜ ꯂꯦꯡꯍꯜ ꯃꯥꯕꯨ ꯍꯧꯗꯣꯛꯂꯤ꯫ ꯃꯃꯤꯠꯇ ꯏꯔꯥ ꯆꯦꯜꯂꯤ, ꯍꯧꯒꯠꯂꯣ ꯍꯥꯏꯗꯨꯅ ꯍꯧꯗꯣꯛꯄꯅꯤ꯫ ꯑꯗꯨꯕꯨ ꯑꯃꯥꯏꯕ ꯂꯨꯀꯦ ꯃꯁꯥ ꯂꯦꯡ-ꯑꯣꯠꯄ ꯀꯔꯤꯃꯠꯇ ꯉꯝꯈꯤꯗ꯭ꯔꯦ꯫ ꯃꯈꯣꯡ ꯃꯈꯨꯠ ꯄꯨꯡꯄꯩ ꯄꯩꯔꯕꯅꯤ꯫ ꯋꯥ ꯉꯥꯡꯕ ꯉꯝꯗ ꯉꯝꯗ ꯃꯥꯅ ꯍꯥꯏꯔꯞꯇꯪꯗꯤ ꯂꯦꯡꯗꯨꯅ ꯈꯨꯕꯤ ꯃꯆꯥꯗ ꯃꯥꯅ ꯑꯔꯣꯏꯕ ꯑꯣꯏꯅ ꯋꯥ ꯑꯃꯅꯤꯗ ꯍꯥꯏꯔꯝꯃꯤ꯫ "ꯑꯩ ꯌꯥꯔꯔꯣꯏ꯫ ꯑꯩ ꯆꯠꯂꯒꯅꯤ꯫ ꯑꯩꯒꯤ ꯏꯁꯥꯁꯤꯗ ꯐꯥꯎꯔꯤꯕ ꯆꯩꯅꯥ ꯑꯁꯤ ꯑꯩ ꯈꯪꯉꯦ꯫ ꯑꯩ ꯋꯥ ꯉꯥꯡꯕꯁꯨ ꯉꯝꯗ꯭ꯔꯦ꯫ ꯇꯥꯏꯕꯪ ꯑꯁꯤ ꯊꯥꯗꯣꯛꯇꯨꯅ ꯑꯩ ꯆꯠꯂꯒꯅꯤ꯫ ꯑꯗꯨꯕꯨ ꯂꯝꯗꯝ ꯑꯁꯤꯗ ꯃꯁꯤꯡ ꯈꯪꯗꯅ ꯌꯦꯛꯅꯕ ꯀꯌꯥ ꯑꯃꯗꯤ ꯂꯩꯍꯧꯔꯤ꯫ ꯃꯈꯣꯏꯕꯨ ꯉꯥꯛꯊꯣꯛꯅꯕ, ꯃꯈꯣꯏꯕꯨ ꯀꯟꯅꯅꯕꯗꯤ ꯀꯅꯥꯅ ꯀꯜꯂꯛꯀꯅꯤ? ꯅꯪꯅ ꯁꯥꯒꯤ ꯃꯄꯣꯛꯇ ꯂꯩꯕꯅ ꯅꯪꯅ ꯉꯥꯛꯊꯣꯛꯄ ꯀꯟꯅꯕ ꯍꯣꯠꯅꯕꯁꯨ ꯌꯥꯝꯅ ꯋꯥꯒꯅꯤ꯫ ꯑꯩ ꯉꯁꯤ ꯅꯪꯉꯣꯟꯗ ꯑꯔꯣꯏꯕ ꯋꯥ ꯑꯃꯇ ꯍꯥꯏꯔꯝꯒꯦ꯫" ꯁꯣꯔ ꯑꯁꯦ ꯇꯠꯅ ꯇꯠꯅ ꯃꯥꯅ ꯋꯥ ꯑꯁꯤ ꯍꯥꯏꯔꯛꯄꯅꯤ꯫ ꯈꯨꯕꯤ ꯃꯆꯥꯁꯨ ꯀꯞꯅ ꯀꯞꯅ ꯑꯃꯥꯏꯕ ꯂꯨꯀꯦꯟꯅ ꯍꯥꯏꯔꯤꯕ ꯋꯥꯁꯤꯡ ꯑꯗꯨ ꯌꯥꯔꯒꯦ ꯍꯥꯏꯗꯨꯅ ꯃꯉꯛ ꯍꯥꯏꯔꯝꯃꯤ, ꯅꯣꯝꯂꯝꯃꯤ꯫ ꯃꯍꯥꯛ ꯊꯋꯥꯏ ꯌꯥꯝꯅ ꯆꯥꯛꯂꯤꯕꯅꯤ꯫ ꯑꯃꯥꯏꯕ ꯂꯨꯀꯦꯟꯅ ꯁꯣꯔ ꯑꯁꯤ ꯇꯠꯂꯤ ꯇꯠꯂꯤ ꯍꯥꯏꯔꯛꯈꯤ, "ꯅꯍꯥꯛꯀꯤ ꯁꯥꯒꯤ ꯃꯄꯣꯛ ꯑꯁꯦ ꯅꯪ ꯂꯣꯏꯁꯤꯜꯂꯣ꯫ ꯁꯥꯒꯤ ꯃꯄꯣꯛ ꯑꯁꯤꯅ ꯇꯥꯏꯕꯪ ꯈꯨꯟꯅꯥꯏ ꯑꯁꯤꯗ ꯅꯪꯅ ꯄꯥꯡꯊꯣꯛꯅꯤꯡꯕ ꯊꯕꯛ ꯈꯨꯗꯤꯡꯃꯛ ꯅꯪꯅ ꯃꯅꯤꯡ ꯇꯝꯅ ꯄꯥꯡꯊꯣꯛꯄ ꯉꯝꯂꯔꯣꯏ꯫ ꯑꯩꯅ ꯍꯥꯏꯕ ꯋꯥ ꯑꯁꯤ ꯌꯥꯎ꯫ ꯅꯍꯥꯛꯀꯤ ꯄꯨꯟꯁꯤꯗ ꯑꯅꯧꯕ ꯃꯄꯣꯛ ꯑꯃ ꯑꯩꯅ ꯄꯤꯔꯝꯒꯦ꯫ ꯃꯄꯣꯛ ꯑꯁꯤꯅ ꯁꯅꯥꯔꯩꯒꯤ ꯄꯨꯟꯁꯤ ꯀꯜꯂꯛꯑꯣ꯫ ꯑꯗꯨꯒ ꯐꯠꯇꯕ ꯌꯦꯛꯅꯕ ꯑꯃꯥꯏꯕ ꯑꯄꯩ ꯃꯍꯥꯕꯨꯁꯨ ꯅꯪꯅ ꯂꯃꯟ ꯈꯨꯝꯃꯛꯑꯣ꯫ ꯇꯥꯏꯕꯪ ꯂꯤꯂꯥ ꯃꯄꯨꯡ ꯐꯥꯅ ꯁꯥꯟꯅꯔꯛꯑꯣ꯫ ꯇꯥꯏꯕꯪ ꯑꯁꯦ ꯅꯪꯅ ꯅꯩꯔꯛꯑꯣ, ꯃꯊꯛ ꯃꯈꯥ ꯑꯣꯜꯂꯛꯑꯣ꯫" ꯋꯥꯗꯨ ꯍꯥꯏꯕꯗ ꯈꯨꯕꯤ ꯃꯆꯥ ꯌꯥꯝꯅ ꯉꯛꯑꯝꯃꯤ꯫ ꯀꯔꯝꯕ ꯃꯄꯣꯛ ꯑꯃ ꯄꯣꯛꯀꯗꯧꯔꯤꯕꯅꯣ? ꯍꯟꯗꯛꯀꯤ ꯃꯄꯣꯛꯁꯤ ꯂꯣꯏꯁꯤꯜꯂꯒ ꯀꯔꯝꯅ ꯑꯣꯏꯒꯗꯧꯔꯤꯕꯅꯣ ꯍꯥꯏꯕꯁꯦ ꯃꯍꯥꯛ ꯌꯥꯝꯅ ꯉꯛꯂꯝꯃꯤ꯫ ꯑꯗꯨꯕꯨ ꯑꯃꯥꯏꯕꯁꯤꯅ ꯍꯥꯏꯔꯤꯕ ꯋꯥꯁꯦ ꯃꯍꯥꯛ ꯌꯥꯗꯨꯅ ꯃꯉꯛ ꯅꯣꯝꯂꯝꯃꯤ꯫ ꯑꯃꯥꯏꯕꯁꯤꯅ ꯈꯨꯠ ꯊꯤꯜꯂꯤ, "ꯃꯁꯤꯒꯤ ꯈꯥꯎ ꯑꯁꯤ ꯍꯥꯡꯗꯣꯛꯑꯣ꯫ ꯈꯥꯎ ꯑꯁꯤꯒꯤ ꯂꯥꯏꯔꯤꯛꯁꯤꯡ ꯑꯁꯦ ꯃꯥꯒꯤ ꯊꯕꯥꯛ ꯑꯁꯤꯒꯤ ꯃꯌꯥꯗ ꯊꯝꯃꯨ" ꯍꯥꯏꯗꯨꯅ ꯃꯥꯅ ꯍꯥꯏꯔꯛꯄ ꯃꯇꯝ ꯑꯁꯤꯗ ꯈꯨꯕꯤ ꯃꯆꯥꯅ ꯌꯥꯝꯅ ꯊꯨꯅ ꯈꯥꯎ ꯑꯗꯨ ꯍꯥꯡꯗꯣꯛꯂꯔꯦ꯫ ꯑꯗꯨꯒ ꯂꯥꯏꯔꯤꯛꯁꯤꯡ ꯑꯗꯨ ꯃꯥꯒꯤ ꯊꯕꯥꯛꯇ ꯊꯝꯃꯤ꯫ ꯊꯝꯕ ꯃꯇꯝꯗ ꯈꯔ ꯍꯦꯟꯅ ꯊꯥꯕ ꯂꯥꯏꯔꯤꯛ ꯑꯃ ꯌꯥꯎꯔꯔꯦ꯫ ꯃꯗꯨꯒꯤ ꯂꯥꯏꯔꯤꯛ ꯑꯗꯣ ꯈꯨꯕꯤ ꯃꯆꯥꯅ ꯑꯃꯥꯏꯕ ꯂꯨꯀꯦꯗ ꯄꯤꯔꯛꯎ ꯍꯥꯏꯔꯛꯄꯗꯒꯤ ꯄꯤꯔꯛꯏ꯫ ꯑꯃꯥꯏꯕ ꯂꯨꯀꯦ ꯂꯦꯡꯕꯗꯤ ꯉꯝꯗ꯭ꯔꯕꯁꯨ ꯃꯈꯨꯠ ꯑꯁꯦ ꯇꯞꯅ ꯇꯞꯅ ꯃꯥꯗꯨꯅ ꯂꯥꯏꯔꯤꯛ ꯑꯗꯨꯒꯤ ꯂꯃꯥꯏ 117ꯁꯨꯕ ꯂꯃꯥꯏ ꯑꯁꯦ ꯃꯥꯅ ꯍꯥꯡꯗꯣꯔꯛꯈꯤ꯫ ꯂꯃꯥꯏ ꯑꯗꯨ ꯍꯥꯡꯗꯣꯔꯛꯄ ꯃꯇꯝꯗ ꯑꯃꯥꯏꯕ ꯂꯨꯀꯦꯅ ꯍꯥꯏꯔꯝꯃꯤ, ꯃꯩꯉꯥꯜ ꯑꯗꯣ ꯃꯉꯣꯟꯗ ꯎꯍꯜꯂꯛꯎ ꯍꯥꯏꯗꯨꯅ꯫ ꯈꯨꯕꯤ ꯃꯆꯥꯒꯤ ꯃꯆꯤꯜ ꯑꯗꯨꯅ ꯆꯤꯛꯇꯨꯅ ꯃꯩꯉꯥꯜ ꯑꯗꯨ ꯎꯍꯜꯂꯛꯏ꯫ ꯑꯃꯥꯏꯕ ꯂꯨꯀꯦꯅ ꯇꯞꯅ ꯇꯞꯅ ꯂꯥꯏꯁꯣꯟ ꯇꯤꯟꯁꯣꯟ ꯇꯧꯕ ꯍꯧꯔꯛꯈꯤ꯫ ꯃꯥꯅ ꯂꯃꯥꯏ ꯑꯗꯨꯒꯤ ꯄꯔꯥꯁꯤꯡ ꯄꯥꯕ ꯍꯧꯔꯛꯈꯤ꯫ "ꯁꯨꯃꯠ ꯌꯥꯏ ꯆꯦꯜꯂꯕ ꯃꯇꯝ ꯄꯨꯝꯅꯃꯛꯇ ꯑꯩꯅ ꯅꯪꯕꯨ ꯀꯧꯖꯈꯤ, ꯑꯩꯅ ꯅꯪꯕꯨ ꯎꯅꯤꯡꯈꯤ, ꯁꯣꯟꯖꯈꯤ꯫ ꯑꯩꯅ ꯐꯅ ꯁꯣꯜꯂꯕꯁꯨ ꯅꯍꯥꯛ ꯇꯥꯏꯕꯪꯗ ꯂꯥꯛꯈꯤꯗꯦ꯫ ꯅꯪꯒꯤ ꯃꯌꯦꯛꯇ, ꯅꯪꯒꯤ ꯂꯥꯏꯌꯦꯛ ꯑꯁꯤꯗ ꯌꯥꯎꯔꯔꯦ꯫ ꯅꯍꯥꯛꯅ ꯇꯥꯏꯕꯪꯗ ꯈꯣꯡꯗꯥꯔꯛꯄ ꯃꯇꯝ ꯑꯁꯤꯗ ꯊꯋꯥꯏ ꯃꯤꯔꯦꯜ ꯑꯅꯤ ꯄꯨꯟꯅ ꯇꯥꯏꯕꯪ ꯊꯥꯗꯣꯛꯀꯅꯤ ꯍꯥꯏꯗꯨꯅ꯫ ꯉꯁꯤꯗꯤ ꯅꯍꯥꯛ ꯂꯥꯛꯅꯕꯒꯤ ꯃꯇꯝ ꯑꯗꯣ ꯌꯧꯔꯕ ꯃꯥꯜꯂꯦ꯫ ꯇꯥꯏꯕꯪ ꯈꯨꯟꯅꯥꯏ ꯑꯁꯤꯗ ꯅꯪꯅ ꯃꯄꯣꯛ ꯑꯃ ꯄꯤꯔꯔꯣ, ꯇꯥꯏꯕꯪ ꯂꯤꯂꯥ ꯁꯥꯟꯅꯔꯔꯣ꯫ ꯅꯍꯥꯛꯄꯨ ꯍꯟꯖꯤꯟ ꯍꯟꯖꯤꯟ ꯑꯩꯅ ꯀꯧꯖꯈꯤ꯫ ꯁꯥꯡꯂꯕ ꯆꯍꯤ ꯀꯌꯥ ꯑꯁꯦ ꯅꯍꯥꯛ ꯂꯥꯛꯅꯕ ꯀꯟꯅ ꯍꯣꯠꯅꯖꯈꯤ꯫ ꯉꯁꯤꯗꯤ ꯃꯇꯝ ꯑꯗꯨ ꯌꯧꯗ꯭ꯔꯤꯕ꯭ꯔꯥ? ꯑꯩꯍꯥꯛ ꯇꯥꯏꯕꯪ ꯊꯥꯗꯣꯛꯇꯨꯅ ꯆꯠꯂꯒꯅꯤ꯫ ꯑꯩꯅ ꯆꯠꯇ꯭ꯔꯤꯉꯩ ꯃꯇꯝ ꯑꯁꯤꯗ ꯇꯣꯔꯣꯕꯤ, ꯅꯍꯥꯛ ꯂꯥꯛꯂꯣ꯫ ꯑꯩꯒ ꯂꯣꯏꯅꯅ ꯈꯨꯕꯤ ꯃꯆꯥ ꯍꯥꯏꯔꯤꯕ ꯖꯤꯕ ꯑꯁꯤꯁꯨ ꯄꯨꯟꯅ ꯆꯠꯂꯒꯅꯤ꯫ ꯀꯦꯟꯗꯜꯒꯤ ꯄꯨꯟꯁꯤꯅ ꯇꯥꯏꯕꯪꯕꯨ ꯃꯉꯥꯜ ꯄꯤꯗꯨꯅ ꯃꯁꯥ ꯄꯨꯝꯕ ꯆꯥꯛꯊꯦꯛꯆꯔꯒ ꯃꯄꯤ ꯇꯥꯅ ꯇꯥꯅ ꯋꯥꯅ ꯇꯨꯝꯈꯤꯕꯒꯨꯝ, ꯑꯩꯅ ꯇꯥꯏꯕꯪꯗ ꯀꯔꯤꯒꯨꯝꯕ ꯈꯔ ꯄꯤꯔꯝꯂꯒ ꯑꯩꯁꯨ ꯃꯨꯠꯈꯤꯒꯦ, ꯑꯩꯁꯨ ꯁꯤꯈꯤꯒꯦ꯫ ꯑꯩꯅ ꯁꯤꯔꯝꯗꯥꯏꯒꯤ ꯃꯇꯝ ꯑꯁꯤꯗ ꯇꯣꯔꯣꯕꯤ ꯀꯧꯕ ꯅꯍꯥꯛ ꯑꯃ ꯑꯩꯅ ꯇꯥꯏꯕꯪꯗ ꯊꯝꯂꯝꯃꯤ ꯍꯥꯏꯕꯁꯦ ꯉꯁꯤꯒꯤ ꯃꯤꯔꯣꯟ ꯀꯌꯥꯅꯁꯨ ꯋꯥꯔꯤꯅꯔꯁꯅꯨ꯫ ꯅꯍꯥꯛ ꯂꯥꯛꯂꯣ, ꯅꯍꯥꯛ ꯂꯥꯛꯂꯣ꯫ ꯑꯁꯨꯝꯅ ꯃꯥꯅ ꯂꯥꯏꯔꯣꯟ ꯃꯌꯥꯝ ꯑꯃ ꯁꯣꯜꯂꯝꯃꯤ꯫ ꯑꯗꯨꯒ ꯃꯥꯅ ꯈꯨꯕꯤ ꯃꯆꯥꯗ ꯍꯥꯏꯔꯔꯤ, "ꯈꯨꯕꯤ ꯃꯆꯥ, ꯅꯍꯥꯛ ꯑꯩꯒꯤ ꯇꯝꯄꯥꯛꯇ ꯉꯥꯊꯔꯔꯣ꯫ ꯉꯥꯊꯧ ꯂꯥꯎ, ꯑꯩꯒꯤ ꯇꯝꯄꯥꯛꯇ ꯉꯥꯊꯔꯔꯣ꯫" ꯈꯨꯕꯤ ꯃꯆꯥ ꯃꯃꯤꯠꯇ ꯃꯄꯤ ꯇꯥꯔꯔꯦ꯫ ꯑꯗꯨꯒ ꯃꯍꯥꯛꯅ ꯑꯃꯥꯏꯕ ꯂꯨꯀꯦꯒꯤ ꯇꯝꯄꯥꯛ ꯑꯁꯤꯗ ꯉꯥꯊꯔꯝꯃꯤ꯫ ꯈꯨꯕꯤ ꯃꯆꯥ ꯈꯨ ꯀꯨꯟꯗꯨꯅ ꯑꯗꯨꯃꯛ ꯑꯃꯥꯏꯕ ꯂꯨꯀꯦꯗ ꯉꯥꯊꯕ ꯃꯇꯝ ꯑꯁꯤꯗ ꯑꯃꯥꯏꯕ ꯂꯨꯀꯦꯅ ꯃꯥꯒꯤ ꯃꯁꯥꯗ ꯂꯥꯏꯁꯣꯟ ꯈꯔ ꯁꯣꯟꯈ꯭ꯔꯦ꯫ ꯑꯗꯨꯒ ꯈꯨꯕꯤ ꯃꯆꯥꯒꯤ ꯂꯥꯏꯕꯛꯇ ꯃꯁꯥ ꯄꯨꯝꯕ ꯅꯥꯟꯊꯔꯛꯏ꯫ ꯅꯥꯟꯊꯔꯛꯄ ꯃꯇꯝ ꯑꯁꯤꯗ ꯈꯨꯕꯤ ꯃꯆꯥ ꯑꯁꯦ ꯃꯩꯅ ꯆꯤꯡꯕꯒꯤ ꯃꯑꯣꯡꯗꯨꯅ ꯃꯁꯥꯁꯦ ꯈꯞꯄ ꯆꯤꯡꯕ ꯍꯧꯔꯛꯏ꯫ ꯑꯗꯨꯒ ꯉꯥꯏꯍꯥꯛꯇꯪꯒꯤ ꯃꯇꯨꯡꯗꯗꯤ ꯃꯅꯥ ꯑꯁꯤꯗ ꯌꯥꯝ ꯅꯛꯅ ꯃꯉꯥꯜ ꯑꯃ ꯏꯉꯥꯟ ꯉꯥꯟꯅ ꯐꯥꯎꯗꯣꯔꯛꯈꯤ꯫ ꯃꯉꯥꯜ ꯑꯁꯤ ꯐꯥꯎꯗꯣꯔꯛꯄ ꯃꯇꯝ ꯑꯁꯤꯗ ꯑꯃꯥꯏꯕ ꯂꯨꯀꯦꯒꯤ ꯃꯤꯠꯇ ꯎꯔꯔꯦ꯫ ꯃꯍꯥꯛ ꯌꯥꯝꯅ ꯍꯔꯥꯎꯔꯛꯏ꯫ ꯈꯪꯂꯔꯦ, ꯂꯥꯏꯔꯤꯛ ꯑꯁꯤꯒꯤ ꯋꯥꯔꯣꯜꯗ ꯃꯌꯦꯛꯇ ꯄꯤꯔꯤꯕꯁꯦ꯫ ꯇꯣꯔꯣꯕꯤ ꯍꯥꯏꯔꯤꯕ ꯖꯤꯕ ꯑꯁꯤꯅ ꯇꯥꯏꯕꯪꯗ ꯈꯣꯡꯗꯥꯔꯛꯄ ꯃꯇꯝ ꯑꯁꯤꯗ ꯁꯣꯏꯗꯅꯃꯛꯀꯤ ꯊꯋꯥꯏ ꯃꯤꯔꯦꯜ ꯑꯅꯤ ꯇꯥꯏꯕꯪ ꯊꯥꯗꯣꯛꯀꯅꯤ ꯍꯥꯏꯕꯁꯦ꯫ ꯉꯁꯤ ꯊꯥꯗꯣꯛꯀꯗꯧꯔꯤꯕ ꯊꯋꯥꯏ ꯃꯤꯔꯦꯜ ꯑꯁꯤ ꯈꯨꯕꯤ ꯃꯆꯥ ꯑꯃꯗꯤ ꯑꯃꯥꯏꯕ ꯂꯨꯀꯦ ꯃꯈꯣꯏ ꯑꯅꯤꯅꯤ꯫ ꯈꯨꯕꯤ ꯃꯆꯥ ꯑꯃꯥꯏꯕ ꯂꯨꯀꯦꯒꯤ ꯇꯝꯄꯥꯛ ꯑꯁꯤꯗ ꯇꯨꯝꯅ ꯇꯨꯝꯅ ꯃꯍꯥꯛꯁꯨ ꯑꯗꯨꯃꯛ ꯑꯔꯣꯏꯕ ꯃꯇꯝ ꯑꯁꯤ ꯇꯥꯟꯈꯤꯔꯝꯃꯤ꯫ ꯃꯍꯥꯛꯅ ꯑꯔꯣꯏꯕ ꯁꯣꯔ ꯍꯣꯜꯂꯛꯄ ꯑꯃꯗꯤ ꯑꯃꯥꯏꯕ ꯂꯨꯀꯦꯅ ꯑꯔꯣꯏꯕ ꯁꯣꯔ ꯍꯣꯜꯂꯛꯄ ꯃꯇꯝ ꯑꯁꯤꯗ ꯑꯔꯣꯏꯕ ꯑꯣꯏꯅ ꯑꯃꯥꯏꯕ ꯂꯨꯀꯦꯅ ꯍꯥꯏꯔꯝꯃꯤ, "ꯈꯨꯕꯤ ꯃꯆꯥ, ꯇꯥꯏꯕꯪ ꯂꯤꯂꯥ ꯃꯄꯨꯡ ꯐꯥꯅ ꯁꯥꯟꯅꯔꯛꯑꯣ, ꯇꯥꯏꯕꯪ ꯀꯨꯝꯍꯩ ꯌꯥꯎꯔꯛꯑꯣ꯫ ꯀꯔꯤꯒꯨꯝꯕ ꯃꯇꯝꯗ ꯅꯍꯥꯛ ꯑꯩꯕꯨꯁꯨ ꯅꯤꯡꯁꯤꯡꯂꯛꯑꯣ꯫ ꯆꯠꯂꯁꯤ, ꯆꯠꯂꯁꯤ꯫" ꯑꯁꯨꯝꯅ ꯃꯈꯣꯏ ꯑꯅꯤ ꯃꯃꯤꯠ ꯎꯏꯁꯤꯟꯈ꯭ꯔꯦ꯫ ꯈꯨꯕꯤ ꯃꯆꯥꯗꯤ ꯍꯥꯟꯅꯅ ꯎꯏꯁꯤꯟꯈ꯭ꯔꯕꯅꯤ꯫ ꯈꯨꯕꯤ ꯃꯆꯥꯗꯤ ꯀꯔꯤꯃꯠꯇ ꯂꯦꯡꯈꯤꯗ꯭ꯔꯕꯅꯤ꯫ ꯂꯨꯀꯦꯁꯁꯨ ꯑꯔꯣꯏꯕ ꯁꯣꯔ ꯑꯁꯤ ꯍꯣꯜꯂꯝꯂꯒ ꯑꯗꯨꯃꯛ ꯂꯦꯡꯈꯤꯗ꯭ꯔꯦ, ꯑꯗꯨꯃꯛ ꯇꯥꯈ꯭ꯔꯦ꯫ ꯉꯥꯏꯍꯥꯛꯇꯪꯒꯤ ꯃꯇꯨꯡꯗꯗꯤ ꯏꯔꯪ ꯂꯪꯂꯕ ꯃꯉꯥꯜ ꯑꯁꯦ ꯇꯝꯄꯥꯛ ꯑꯁꯤꯗ ꯉꯥꯊꯔꯤꯕ ꯈꯨꯕꯤ ꯃꯆꯥꯒꯤ ꯃꯁꯥꯗ ꯆꯪꯈꯤꯔꯝꯃꯤ꯫ ꯍꯦꯛ ꯆꯪꯈꯤꯕꯒ ꯉꯥꯏꯍꯥꯛꯇꯪꯒꯤ ꯃꯇꯨꯡꯗꯗꯤ ꯈꯨꯕꯤ ꯃꯆꯥꯒꯤ ꯁꯛꯇꯝ, ꯑꯣꯛꯀꯤ ꯁꯛꯇꯝ ꯑꯁꯦ ꯇꯣꯔꯣꯕꯤ ꯍꯥꯏꯔꯤꯕ ꯁꯛꯇꯝ ꯑꯁꯦ ꯑꯣꯟꯈꯤꯔꯝꯃꯤ꯫ ꯇꯣꯔꯣꯕꯤ ꯍꯥꯏꯔꯤꯕ ꯁꯛꯇꯝ ꯑꯁꯦ ꯑꯇꯩ ꯑꯃꯠꯇ ꯅꯠꯇꯦ, ꯃꯁꯝ ꯈꯣꯏꯇ꯭ꯔꯤꯡ ꯈꯣꯏꯕ, ꯏꯇꯦꯟ ꯇꯦꯟꯕ ꯖꯤꯕ ꯑꯃꯈꯛꯅꯤ꯫ ꯃꯥꯒꯤ ꯐꯤꯕꯝ ꯃꯨꯔꯇꯤ ꯃꯤꯒ ꯆꯞ ꯃꯥꯟꯅꯩ꯫ ꯃꯈꯣꯡ ꯑꯅꯤ ꯌꯥꯝꯅ ꯇꯦꯜꯂꯤ, ꯑꯗꯨꯕꯨ ꯃꯈꯨꯠ ꯑꯅꯤ ꯑꯁꯤꯗꯤ ꯃꯈꯣꯡꯒꯤ ꯂꯩꯃꯥꯏ ꯊꯦꯡꯂꯤꯕ ꯁꯤꯒꯨꯝ ꯃꯈꯨꯠ ꯑꯅꯤꯃꯛ ꯄꯨꯟꯅ ꯂꯩꯃꯥꯏ ꯊꯦꯡꯕ ꯖꯤꯕꯅꯤ꯫ ꯃꯍꯥꯛꯅ ꯑꯃꯥꯏꯕ ꯂꯨꯀꯦꯒꯤ ꯃꯁꯥꯗ ꯉꯥꯊꯔꯝꯂꯒ ꯍꯧꯒꯠꯂꯛꯄ ꯃꯇꯝꯗ ꯑꯃꯥꯏꯕ ꯂꯨꯀꯦꯗ ꯃꯥꯅ ꯃꯨꯟꯅ ꯌꯦꯡꯏ꯫ ꯉꯥꯏꯍꯥꯛꯇꯪ ꯌꯦꯡꯂꯕ ꯇꯨꯡꯗ ꯑꯃꯥꯏꯕ ꯂꯨꯀꯦꯅ ꯄꯥꯔꯝꯕ ꯂꯥꯏꯔꯤꯛ ꯑꯁꯦ ꯃꯥꯅ ꯄꯥꯏꯁꯤꯟꯈ꯭ꯔꯦ꯫ ꯑꯗꯨꯒ ꯈꯥꯎ ꯑꯁꯤ ꯃꯅꯨꯡꯗ ꯍꯥꯞꯆꯤꯜꯂꯒ ꯃꯁꯥꯗ ꯄꯩꯅ ꯌꯥꯟꯁꯤꯜꯂꯒ ꯍꯧꯖꯤꯛꯇꯤ ꯈꯨꯕꯤ ꯃꯆꯥ ꯑꯁꯤꯅ ꯉꯁꯥꯏꯒꯤ ꯑꯄꯩꯅ ꯄꯨꯈꯤꯕ ꯁꯅꯥꯔꯩ ꯑꯃꯗꯤ ꯁꯨꯃꯠꯌꯥꯏ ꯄꯨꯕꯤ ꯅꯨꯄꯤ ꯑꯗꯨꯒꯤ ꯃꯥꯏꯀꯩ ꯑꯁꯦ ꯃꯥꯅ ꯌꯦꯡꯕ ꯍꯧꯔꯛꯏ꯫ ꯑꯃꯥꯏꯕ ꯂꯨꯀꯦꯕꯨ ꯃꯥꯅ ꯈꯨꯔꯨꯝꯖꯔꯝꯃꯤ꯫ ꯑꯗꯨꯒ ꯏꯇꯦꯟ ꯇꯦꯜꯂꯕ ꯈꯣꯡ ꯑꯁꯤꯅ ꯗꯪ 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 ꯊꯥꯗꯨꯅ, ꯃꯈꯨꯠ ꯑꯁꯤꯅꯁꯨ ꯉꯥꯛꯅ ꯉꯥꯛꯅ ꯍꯪꯉꯣꯏ ꯆꯣꯡꯕꯒꯤ ꯃꯑꯣꯡꯁꯨ ꯑꯃꯨꯛ ꯇꯧ ꯇꯧꯗꯨꯅ ꯃꯍꯥꯛꯅ ꯑꯄꯩꯅ ꯄꯨꯈꯤꯕ ꯁꯅꯥꯔꯩꯒꯤ ꯃꯥꯏꯀꯩ ꯇꯝꯅ ꯃꯍꯥꯛ ꯂꯃꯟ ꯈꯨꯝꯅꯕꯒꯤꯗꯃꯛꯇ ꯇꯥꯟꯕ ꯍꯧꯔꯛꯈꯤ꯫ ꯉꯁꯤꯒꯤ ꯇꯥꯡꯀꯛꯁꯤ ꯇꯥꯕꯤꯔꯒ ꯑꯗꯣꯝ ꯑꯗꯣꯝꯒꯤ ꯋꯥꯈꯜꯗ ꯐꯥꯎꯕꯤꯔꯛꯄꯁꯤꯡꯁꯨ ꯀꯃꯦꯟꯗ ꯍꯥꯏꯕꯤꯔꯝꯃꯨ꯫ ꯈꯨꯕꯤ ꯃꯆꯥꯒꯤ ꯁꯛꯇꯝ ꯑꯁꯦ ꯃꯥꯒꯤ ꯊꯋꯥꯏ ꯑꯁꯤ ꯃꯥꯡꯈ꯭ꯔꯒ ꯃꯥꯒꯤ ꯃꯁꯥꯗ ꯇꯣꯔꯣꯕꯤꯒꯤ ꯊꯋꯥꯏ ꯑꯁꯤ ꯇꯣꯡꯁꯤꯜꯂꯛꯄꯁꯤꯗ ꯃꯇꯨꯡꯗ ꯀꯔꯤ ꯑꯣꯏꯔꯛꯀꯗꯣꯔꯤ? ꯃꯌꯥꯝꯒꯤ ꯋꯥꯈꯜꯗ ꯐꯥꯎꯕꯤꯔꯛꯄꯁꯤꯡꯁꯨ ꯀꯃꯦꯟꯗ ꯍꯥꯏꯕꯤꯔꯝꯃꯨ꯫ ꯃꯌꯥꯝꯒꯤ ꯑꯔꯣꯏꯕꯗ, ꯁꯣꯏꯔꯦ꯫ ꯃꯌꯥꯝꯕꯨ ꯑꯔꯣꯏꯕꯗ ꯗꯥꯟ ꯈꯨꯃꯟꯅ